ꯊꯥꯏꯅ ꯃꯃꯥꯡꯉꯩ ꯃꯇꯝ ꯑꯃꯗ ꯈꯨꯜ ꯑꯃꯗ ꯂꯨꯈꯣꯏ ꯀꯧꯕ ꯅꯨꯄꯥ ꯑꯃ ꯂꯩꯔꯝꯃꯤ꯫ ꯂꯨꯈꯣꯏ ꯁꯨꯕ ꯅꯣꯝꯕ ꯌꯥꯝꯅ ꯀꯜꯂꯤ, ꯃꯤꯁꯨ ꯌꯥꯝꯅ ꯐꯔꯝꯃꯤ꯫ ꯑꯗꯨꯕꯨ ꯂꯨꯈꯣꯏꯒꯤ ꯏꯃꯨꯡ ꯑꯁꯤ ꯀꯥ ꯍꯦꯟꯅ ꯅꯨꯡꯉꯥꯏꯕ ꯏꯃꯨꯡ ꯑꯃꯗꯤ ꯑꯣꯏꯔꯝꯗꯦ꯫ ꯂꯨꯈꯣꯏꯒꯤ ꯅꯨꯄꯤ ꯑꯁꯪꯕꯤꯗꯤ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯇꯥꯏꯕꯪꯄꯥꯜ ꯊꯥꯗꯣꯛꯈꯤꯔꯝꯃꯤ꯫ ꯑꯁꯪꯕꯤꯒ ꯂꯨꯈꯣꯏꯒꯒꯤ ꯃꯆꯥꯅꯨꯄꯥ ꯑꯃ ꯂꯩꯔꯝꯃꯤ꯫ ꯃꯆꯥꯅꯨꯄꯥ ꯑꯗꯨꯒꯤ ꯃꯃꯤꯡ ꯏꯕꯣꯍꯜ ꯍꯥꯏꯅ ꯀꯧꯔꯝꯃꯤ꯫ ꯂꯨꯈꯣꯏ ꯃꯆꯥ ꯑꯄꯤꯛꯄ ꯑꯗꯨꯒ ꯅꯨꯄꯤ ꯌꯥꯎꯗꯅ ꯌꯨꯝ ꯄꯥꯟꯕꯗꯨ ꯎꯔꯒ ꯂꯩꯀꯥꯏꯒꯤ ꯃꯅꯦꯁꯤꯡꯅ ꯂꯨꯈꯣꯏꯕꯨ ꯅꯨꯄꯤ ꯊꯤꯅꯅꯕ ꯍꯥꯏꯔꯝꯃꯤ꯫ ꯂꯨꯈꯣꯏꯁꯨ ꯄꯤꯛꯂꯤꯕ ꯃꯆꯥꯒꯤ ꯈꯜꯂꯒ ꯂꯩꯔꯥꯡꯒ ꯂꯨꯍꯣꯡꯂꯝꯃꯤ꯫ ꯂꯩꯔꯥꯡꯅ ꯏꯕꯣꯍꯜꯕꯨ ꯃꯕꯨꯛ ꯊꯣꯛꯀꯤ ꯃꯆꯥꯒꯨꯝꯅ ꯂꯨꯅ ꯅꯨꯡꯁꯤꯅ ꯇꯧꯖꯔꯝꯃꯤ꯫ ꯏꯕꯣꯍꯜꯁꯨ ꯃꯥꯒꯤ ꯅꯨꯄꯤꯅ ꯃꯆꯥꯕꯨ ꯂꯨꯅ ꯅꯨꯡꯁꯤꯅ ꯇꯧꯕꯤꯕꯗꯨ ꯎꯕꯗ ꯍꯔꯥꯎꯖꯔꯝꯃꯤ꯫ ꯂꯨꯈꯣꯏꯅ ꯃꯥꯒꯤ ꯅꯨꯄꯤ ꯂꯩꯔꯥꯡꯗ ꯑꯁꯨꯝꯅ ꯍꯥꯏꯔꯝꯃꯤ, "ꯃꯃꯥ, ꯅꯪꯅ ꯏꯆꯥ ꯏꯕꯣꯍꯜꯕꯨ ꯅꯪꯅ ꯍꯦꯛ ꯄꯣꯛꯄ ꯅꯆꯥꯒꯨꯝꯅ ꯂꯨꯅ ꯅꯨꯡꯁꯤꯅ ꯇꯧꯕꯁꯦ ꯎꯕꯗꯅꯦ ꯑꯩ ꯌꯥꯝꯅ ꯄꯦꯜꯂꯦ꯫" ꯂꯩꯔꯥꯡ ꯃꯄꯨꯔꯣꯏꯕꯒꯤ ꯋꯥꯗꯨ ꯇꯥꯕꯗ ꯑꯁꯨꯝꯅ ꯍꯥꯏꯔꯛꯂꯝꯃꯤ, "ꯀꯩꯅꯣ ꯃꯣꯏ ꯃꯄꯥꯅ ꯍꯥꯏꯕꯤꯔꯤꯗꯨꯕꯣ? ꯏꯕꯣꯍꯜꯁꯦ ꯑꯩꯅ ꯍꯦꯛ ꯄꯣꯛꯄ ꯏꯆꯥꯅꯤ ꯍꯥꯏꯅ ꯈꯟꯖꯔꯤꯕꯅꯤ꯫ ꯑꯗꯨꯅ ꯃꯇꯨꯡ ꯃꯅꯥꯎꯗꯤ ꯑꯗꯨꯒꯤ ꯋꯥꯗꯣ ꯍꯥꯏꯕꯤꯒꯅꯨ꯫" ꯂꯨꯈꯣꯏ ꯃꯥꯒꯤ ꯅꯨꯄꯤꯒꯤ ꯋꯥꯗꯨ ꯇꯥꯕꯗ ꯃꯣꯃꯣꯟ ꯅꯣꯛꯇꯨꯅ ꯑꯁꯨꯝꯅ ꯍꯥꯏꯔꯛꯏ, "ꯅꯪꯅ ꯅꯨꯡꯉꯥꯏꯇ꯭ꯔꯕꯗꯤ ꯑꯩ ꯃꯇꯨꯡ ꯑꯃꯨꯛ ꯍꯟꯅ ꯍꯥꯏꯔꯛꯑꯔꯣꯏ꯫" ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯂꯩꯔꯥꯡꯅ ꯃꯆꯥꯅꯨꯄꯥ ꯏꯕꯣꯍꯜꯕꯨ ꯄꯣꯗꯨꯅ ꯇꯨꯔꯦꯜꯗ ꯏꯁꯤꯡ ꯁꯣꯛꯄ ꯂꯥꯛꯂꯝꯃꯤ꯫ ꯈꯨꯜ ꯑꯗꯨꯒꯤ ꯃꯤꯋꯥ ꯉꯥꯡꯕꯤ ꯌꯥꯝꯅ ꯀꯟꯕꯤ ꯃꯦꯝꯆꯥꯊꯣꯏꯒ ꯊꯦꯡꯅꯔꯝꯃꯤ꯫ ꯃꯦꯝꯆꯥꯊꯣꯏ ꯂꯩꯔꯥꯡꯕꯨ ꯎꯕꯗ ꯑꯁꯨꯝꯅ ꯍꯥꯏꯔꯛꯏ, "ꯍꯣ ꯂꯩꯔꯥꯡ, ꯅꯪꯕꯨ ꯏꯁꯤꯡ ꯁꯣꯛꯀꯦ ꯍꯥꯏꯕ꯭ꯔꯣ?" "ꯍꯣꯏ ꯏꯆꯦ, ꯏꯁꯤꯡ ꯁꯣꯛꯀꯦ꯫" "ꯑꯗꯣ ꯂꯩꯔꯥꯡ, ꯅꯪꯕꯨ ꯄꯣꯛꯁꯨ ꯄꯣꯛꯇꯕ ꯅꯆꯥꯗꯨꯕꯨ ꯑꯗꯨꯛ ꯂꯨꯅ ꯅꯨꯡꯁꯤꯅ ꯇꯧꯔꯤꯗꯨꯕꯨ ꯀꯩꯒꯤꯅꯣ? ꯍꯌꯦꯡ ꯆꯥꯎꯔꯒ ꯅꯪꯕꯨ ꯑꯄꯣꯛꯄ ꯃꯃꯥ ꯅꯠꯇꯦ ꯍꯥꯏꯗꯨꯅ ꯀꯔꯤꯁꯨ ꯅꯨꯡꯁꯤꯕꯤꯔꯣꯏ꯫ ꯑꯗꯨꯒꯤ ꯁꯔꯨꯛ ꯅꯪꯒꯤꯁꯨ ꯅꯆꯥ ꯑꯃ ꯄꯣꯛꯅꯅꯕ ꯇꯧ꯫" ꯂꯩꯔꯥꯡꯗꯣ ꯃꯦꯝꯆꯥꯊꯣꯏꯒꯤ ꯋꯥ ꯑꯗꯨꯗ ꯌꯥꯝꯅ ꯁꯥꯎꯅꯤꯡꯂꯝꯃꯤ꯫ "ꯏꯆꯦ, ꯑꯩꯗꯤ ꯏꯀꯥꯎꯕꯨ ꯀꯥꯎꯏ꯫ ꯃꯣꯏ ꯃꯄꯥꯅ ꯊꯨꯅ ꯍꯜꯂꯛꯑꯣꯅ ꯍꯥꯏꯔꯛꯄꯅꯤ꯫ ꯆꯠꯂꯝꯃꯒꯦ ꯏꯆꯦ꯫" "ꯍꯣꯏ, ꯍꯣꯏ, ꯀꯥꯔꯣ, ꯀꯥꯔꯣ꯫ ꯑꯗꯣ ꯂꯩꯔꯥꯡ, ꯅꯪ ꯋꯥꯈꯜ ꯃꯨꯟꯅ ꯈꯜꯂꯨꯀꯣ, ꯄꯪꯒꯅꯨ ꯍꯥꯏꯔꯤꯁꯤꯅꯤ꯫" ꯂꯩꯔꯥꯡꯗꯣ ꯃꯦꯝꯆꯥꯊꯣꯏꯅ ꯍꯥꯏꯔꯤꯕꯗꯨ ꯀꯔꯤꯁꯨ ꯈꯨꯝꯗꯅ ꯃꯌꯨꯝꯗ ꯂꯥꯛꯂꯝꯃꯤ꯫ ꯂꯩꯔꯥꯡꯅ ꯁꯥꯎꯅ ꯂꯥꯛꯄꯗꯨ ꯎꯕꯗ ꯂꯨꯈꯣꯏꯅ ꯃꯥꯒꯤ ꯅꯨꯄꯤ ꯂꯩꯔꯥꯡꯗ ꯑꯁꯨꯝꯅ ꯍꯪꯂꯛꯂꯝꯃꯤ, "ꯀꯩꯗꯧꯔꯦ ꯃꯃꯥ? ꯅꯪꯅ ꯑꯗꯨꯛ ꯌꯥꯝ ꯁꯥꯎꯅ ꯂꯥꯛꯂꯤꯕꯗꯤ?" "ꯑꯣ, ꯃꯥꯒꯤ ꯃꯦꯝꯆꯥꯊꯣꯏ ꯍꯥꯏꯕꯤ, ꯃꯤꯋꯥ ꯉꯥꯡꯅꯕꯤ ꯀꯟꯕꯤꯗꯣ ꯊꯦꯡꯅꯩꯌꯦ꯫" ꯑꯁꯤ ꯍꯥꯏꯗꯨꯅ ꯂꯩꯔꯥꯡꯅ ꯃꯦꯝꯆꯥꯊꯣꯏꯅ ꯍꯥꯏꯔꯛꯄꯁꯤꯡ ꯑꯗꯨ ꯃꯄꯨꯔꯣꯏꯕꯗ ꯇꯝꯂꯝꯃꯤ꯫ ꯑꯗꯨꯒꯤ ꯑꯣꯏꯔꯦ ꯅꯪꯅ ꯁꯥꯎꯔꯤꯗꯨꯗꯤ꯫ ꯃꯤꯅ ꯍꯥꯏꯅꯤꯡꯕ ꯃꯈꯩ ꯍꯥꯏꯖꯁꯅꯨ, ꯑꯩꯈꯣꯏꯅ ꯇꯥꯕꯤꯗ꯭ꯔꯒ ꯂꯣꯏꯔꯦ꯫ ꯑꯩꯒꯤ ꯏꯆꯥ ꯏꯕꯣꯍꯜꯒꯤ ꯃꯔꯝꯗ ꯀꯅꯥꯃꯠꯇꯅ ꯀꯩꯝꯇ ꯉꯥꯡꯕ ꯌꯥꯔꯣꯏ, ꯃꯃꯥ ꯑꯩ ꯂꯩꯔꯤꯉꯩꯗ꯫ ꯍꯣꯏꯁꯦ, ꯍꯣꯏꯁꯦ, ꯐꯔꯦ꯫ ꯆꯥꯛ ꯊꯣꯡꯅꯅꯕ ꯇꯧꯔꯨꯔꯣ꯫ ꯊꯣꯡꯉꯨꯔꯒꯦ꯫ ꯑꯁꯤ ꯍꯥꯏꯗꯨꯅ ꯂꯩꯔꯥꯡꯗꯣ ꯏꯃꯨꯡ ꯆꯪꯈꯤꯔꯝꯃꯤ꯫ ꯃꯇꯝꯅ ꯑꯁꯨꯝ ꯍꯧꯈꯤꯕꯅ ꯂꯩꯔꯥꯡꯁꯨ ꯃꯤꯔꯣꯜꯂꯛꯂꯝꯃꯤ꯫ ꯂꯨꯈꯣꯏꯗꯣ ꯃꯥꯒꯤ ꯅꯨꯄꯤ ꯃꯤꯔꯣꯜꯂꯦ ꯇꯥꯕꯗ ꯌꯥꯝꯅ ꯍꯔꯥꯎꯔꯝꯃꯤ꯫ ꯏꯕꯣꯍꯜꯅ ꯃꯃꯥꯗ, "ꯏꯃꯥ, ꯃꯤꯅ ꯍꯥꯏꯕ ꯑꯩꯈꯣꯏꯒꯤ ꯅꯅꯥꯎ ꯑꯃ ꯂꯥꯛꯑꯅꯤ ꯍꯥꯏꯁꯦ ꯆꯨꯝꯕ꯭ꯔꯥ?" ꯂꯩꯔꯥꯡꯅ ꯅꯣꯛꯂꯒ, "ꯆꯨꯝꯃꯦ꯫ ꯏꯆꯥꯒ ꯁꯥꯟꯅꯅꯕ ꯅꯅꯥꯎ ꯑꯃ ꯂꯥꯛꯑꯅꯤ꯫" "ꯅꯅꯥꯎ ꯂꯥꯛꯑꯗꯤ ꯏꯃꯥꯅ ꯑꯩꯉꯣꯟꯗ ꯊꯤꯅ ꯇꯧꯅꯤ ꯍꯥꯏꯁꯦ ꯆꯨꯝꯕ꯭ꯔꯥ, ꯏꯃꯥ?" ꯂꯩꯔꯥꯡꯗꯣ ꯃꯆꯥꯒꯤ ꯋꯥꯗꯣ ꯇꯥꯕꯗ ꯉꯛꯅ, "ꯀꯅꯥꯅ ꯍꯥꯏꯔꯤꯕꯅꯣ? ꯅꯅꯥꯎ ꯂꯥꯛꯑꯒ ꯀꯩꯒꯤ ꯏꯆꯥꯗ ꯊꯤꯅ ꯇꯧꯗꯣꯏꯅꯣ? ꯅꯈꯣꯏ ꯑꯅꯤꯃꯛ ꯑꯩꯒꯤ ꯏꯆꯥ ꯉꯥꯛꯇꯅꯤ꯫" ꯑꯁꯤ ꯍꯥꯏꯗꯨꯅ ꯂꯩꯔꯥꯡꯅ ꯃꯆꯥꯅꯨꯄꯥ ꯏꯕꯣꯍꯜꯕꯨ ꯃꯊꯥꯗ ꯀꯣꯟꯁꯤꯟꯕꯤꯔꯝꯃꯤ꯫ ꯑꯁꯨꯝꯅ ꯃꯇꯝ ꯍꯧꯈꯤꯕꯅ ꯂꯩꯔꯥꯡꯁꯨ ꯃꯀꯨꯝ ꯃꯊꯥ ꯁꯨꯔꯗꯨꯅ ꯃꯆꯥꯅꯨꯄꯥ ꯑꯃ ꯄꯣꯛꯂꯝꯃꯤ꯫ ꯑꯗꯨꯕꯨ ꯂꯥꯏꯕꯛ ꯊꯤꯕꯗꯤ ꯂꯩꯔꯥꯡ ꯑꯗꯨ ꯑꯉꯥꯡ ꯎꯅꯕꯗ ꯂꯩꯈꯤꯔꯝꯗꯦ꯫ ꯂꯨꯈꯣꯏꯗꯨ ꯌꯥꯝꯅ ꯀꯞꯂꯝꯃꯤ꯫ ꯂꯨꯈꯣꯏꯅ ꯃꯆꯥꯅꯨꯄꯥ ꯑꯗꯨꯒꯤ ꯃꯃꯤꯡ ꯏꯕꯣꯇꯣꯟ ꯍꯥꯏꯅ ꯀꯧꯔꯝꯃꯤ꯫ ꯂꯨꯈꯣꯏꯅ ꯌꯥꯝꯅ ꯋꯥꯅ ꯃꯆꯥ ꯑꯅꯤꯕꯨ ꯆꯥꯎꯅꯅꯕ ꯌꯣꯛꯂꯝꯃꯤ꯫ ꯑꯁꯨꯝꯅ ꯏꯕꯣꯍꯜꯒ ꯏꯕꯣꯇꯣꯟꯒꯁꯨ ꯆꯥꯎꯔꯛꯂꯝꯃꯤ꯫ ꯑꯗꯨꯕꯨ ꯏꯕꯣꯍꯜꯗꯤ ꯌꯥꯝꯅ ꯄꯪꯂꯝꯃꯤ꯫ ꯑꯗꯨꯒ ꯈꯨꯜ ꯑꯗꯨꯗ ꯂꯩꯔꯤꯕ ꯃꯤꯁꯤꯡꯅ ꯏꯕꯣꯍꯜꯕꯨ ꯄꯪꯉꯤ ꯍꯥꯏꯗꯨꯅ ꯍꯦꯛ ꯍꯦꯛ ꯊꯕꯛ ꯁꯤꯖꯤꯟꯅꯔꯝꯃꯤ꯫ ꯑꯗꯨꯕꯨ ꯏꯕꯣꯇꯣꯟꯗꯤ ꯌꯥꯝꯅ ꯁꯤꯡꯉꯤ, ꯂꯧꯁꯤꯡꯁꯨ ꯌꯥꯝꯅ ꯂꯩꯔꯝꯃꯤ꯫ ꯏꯕꯣꯇꯣꯟꯅ ꯃꯌꯥꯝꯕꯕꯨ ꯌꯥꯝꯅ ꯅꯨꯡꯁꯤꯖꯔꯝꯃꯤ꯫ ꯂꯨꯈꯣꯏꯁꯨ ꯑꯍꯜꯒꯤ ꯃꯇꯝ ꯑꯣꯏꯁꯤꯜꯂꯛꯂꯕꯅꯤꯅ ꯂꯝ ꯆꯠꯇꯨꯅ ꯊꯕꯛ ꯁꯨꯕ ꯅꯣꯝꯕ ꯉꯝꯗ꯭ꯔꯦ꯫ ꯑꯗꯨꯅ ꯃꯌꯨꯝꯗ ꯄꯣꯂꯥꯡ ꯈꯔ ꯈꯔ ꯁꯥꯔꯝꯃꯤ꯫ ꯏꯕꯣꯇꯣꯟꯗꯨ ꯊꯣꯡꯒꯥꯜꯂꯣꯝꯗꯒꯤ ꯆꯪꯂꯛꯏ꯫ ꯏꯕꯣꯇꯣꯟ ꯃꯄꯥꯒꯤ ꯃꯅꯥꯛꯇ ꯆꯪꯂꯛꯇꯨꯅ, "ꯕꯥꯕꯥ, ꯑꯩꯈꯣꯏ ꯈꯨꯜꯒꯤ ꯃꯤ ꯈꯔ ꯁꯍꯔꯗ ꯆꯠꯇꯨꯅ ꯊꯕꯛ ꯁꯨꯔꯨꯅꯤ ꯍꯥꯏ꯫ ꯁꯍꯔꯗ ꯊꯕꯛ ꯁꯨꯔꯗꯤ ꯁꯦꯜꯁꯨ ꯌꯥꯝꯅ ꯐꯪꯉꯦꯅ ꯍꯥꯏ꯫ ꯑꯩꯁꯨ ꯃꯈꯣꯏꯒꯤ ꯃꯇꯨꯡ ꯏꯟꯅꯗꯨꯅ ꯆꯠꯂꯨꯒꯦ ꯕꯥꯕꯥ꯫" "ꯆꯠꯄꯕꯨꯗꯤ ꯌꯥꯏꯗ꯫ ꯑꯗꯨꯗ ꯄꯥꯕꯅ ꯋꯥꯔꯤꯕꯁꯦ ꯅꯌꯥꯝꯕꯁꯤꯒꯤꯅꯤ꯫ ꯅꯣꯏꯅ ꯆꯠꯄꯗꯨꯗ ꯅꯌꯥꯝꯕꯁꯤꯁꯨ ꯈꯔ ꯄꯨꯕꯤꯌꯨ, ꯈꯔ ꯃꯃꯤꯠ ꯃꯅꯥ ꯁꯤꯡꯅꯅꯕ꯫" "ꯕꯥꯕꯥ, ꯇꯥꯆꯧ ꯄꯨꯕ ꯍꯥꯏꯕꯗꯣ ꯐꯔꯛ ꯇꯥꯔꯣꯏꯗ꯭ꯔꯣ? ꯌꯨꯝꯁꯤꯗ ꯄꯥꯕ ꯅꯇꯣꯝꯗ ꯊꯅꯝꯕꯁꯨ ꯅꯁꯥ ꯅꯨꯡꯉꯥꯏꯇꯦ꯫" "ꯏꯄꯥꯒꯤꯗꯤ ꯀꯔꯤꯁꯨ ꯈꯜꯂꯨꯅꯨ, ꯏꯇꯣꯝꯇ ꯂꯩꯕ ꯑꯗꯨꯝ ꯌꯥꯅꯤ꯫" "ꯐꯔꯦ ꯑꯗꯨꯗꯤ ꯕꯥꯕꯥ, ꯍꯌꯦꯡꯁꯦ ꯇꯥꯆꯧꯒ ꯄꯨꯟꯅ ꯁꯍꯔꯗ ꯆꯠꯅꯅꯕ ꯇꯧꯔꯁꯦ꯫" ꯇꯥꯟꯖꯥ ꯑꯗꯨꯗ ꯏꯕꯣꯍꯜꯗꯨ ꯂꯧ ꯈꯣꯏꯔꯨꯔꯒ ꯁꯟ ꯑꯗꯨ ꯍꯣꯏꯗꯨꯅ ꯆꯪꯂꯛꯏ꯫ ꯏꯕꯣꯇꯣꯟ ꯃꯌꯥꯝꯕꯗ ꯌꯦꯡꯗꯨꯅ, "ꯇꯥꯆꯧ, ꯍꯌꯦꯡꯗꯤ ꯅꯅꯥꯎꯒ ꯁꯍꯔꯗ ꯆꯠꯄ ꯇꯥꯔꯦꯅꯦ꯫" "ꯑꯦ, ꯀꯩꯒꯤ ꯆꯠꯇꯣꯏꯕ? ꯑꯩꯗꯤ ꯅꯣꯏꯒꯤ ꯁꯍꯔꯗ ꯆꯠꯅꯤꯡꯗꯦ꯫ ꯑꯩꯗꯤ ꯁꯤꯗ ꯁꯨꯝ ꯂꯩꯗꯣꯏꯅꯤ꯫" ꯂꯨꯈꯣꯏꯅ, "ꯁꯤꯗ ꯁꯨꯝ ꯂꯩꯔꯕꯗꯤ ꯃꯥꯡꯂꯅꯤ꯫ ꯑꯗꯨꯅꯅꯤ ꯁꯍꯔꯗ ꯆꯠꯂꯣ ꯍꯥꯏꯔꯤꯁꯦ꯫ ꯍꯌꯦꯡ ꯄꯨꯅꯅꯕ ꯅꯐꯤ ꯅꯔꯣꯜ ꯌꯣꯝꯁꯤꯜꯂꯨ꯫" "ꯍꯣꯏ ꯄꯥꯕ꯫" ꯑꯁꯨꯝꯅ ꯅꯨꯃꯤꯠ ꯑꯗꯨ ꯍꯧꯈꯤꯗꯨꯅ ꯃꯊꯪꯒꯤ ꯅꯨꯃꯤꯠꯅꯤ꯫ ꯏꯕꯣꯍꯜꯒ ꯏꯕꯣꯇꯣꯟꯒꯗꯨ ꯃꯄꯥꯕꯨ ꯈꯨꯔꯨꯝꯗꯨꯅ ꯃꯈꯣꯏ ꯈꯨꯜꯒꯤ ꯃꯤ ꯈꯔꯒ ꯁꯍꯔꯗ ꯆꯠꯂꯝꯃꯤ꯫ ꯇꯣꯃꯥꯜꯅ, "ꯏꯕꯣꯇꯣꯟ, ꯅꯪꯅ ꯅꯌꯥꯝꯕ ꯄꯨꯔꯛꯂꯤꯕꯁꯤꯕꯨ ꯍꯣꯔꯦꯟ ꯐꯔꯛ ꯇꯥꯔꯛꯑꯣꯏꯗ꯭ꯔꯅꯦ? ꯏꯕꯣꯍꯜꯒꯤ ꯄꯪꯂꯤꯕ ꯈꯨꯄꯪꯁꯤꯒ꯫ ꯃꯤ ꯁꯍꯔꯗꯗꯤ ꯑꯁꯤꯡꯕ ꯉꯥꯛꯇꯅꯤ꯫ ꯃꯥ ꯁꯦꯟꯅꯕꯗ ꯊꯕꯛ ꯑꯃ ꯑꯣꯏꯅꯕ ꯇꯥꯔꯦ꯫" ꯅꯣꯡꯌꯥꯏꯅ, "ꯊꯕꯛ ꯁꯨꯕ ꯆꯠꯄ꯭ꯔꯥꯕꯨ ꯑꯃꯨꯛ ꯃꯥꯡꯅꯈꯤꯗꯅꯀꯣ꯫ ꯁꯍꯔꯗꯗꯤ ꯃꯤ ꯐꯠꯇꯕꯁꯨ ꯌꯥꯝ ꯂꯩꯌꯦꯅ ꯍꯥꯏꯅꯩ꯫" ꯏꯕꯣꯇꯣꯟꯅ ꯍꯥꯏꯔꯛꯏ, "ꯇꯥꯗꯥ, ꯑꯗꯨꯒꯤꯗꯤ ꯀꯩꯝꯇ ꯋꯥꯕꯤꯔꯨꯅꯨ, ꯑꯩ ꯁꯦꯟꯅꯖꯒꯦ꯫ ꯄꯥꯕꯅ ꯇꯥꯆꯧꯁꯦ ꯈꯔ ꯃꯤꯁꯤꯡ ꯅꯥꯁꯤꯡꯅꯕ ꯌꯥꯎꯍꯜꯂꯨ ꯍꯥꯏꯗꯨꯅ ꯄꯨꯔꯛꯄꯅꯦ꯫" "ꯍꯣꯏ, ꯍꯣꯏ, ꯅꯪꯅꯕꯨ ꯁꯦꯟꯅꯒꯦ ꯍꯥꯏꯔꯕꯗꯤ ꯑꯩꯈꯣꯏꯒꯤꯗꯤ ꯀꯔꯤꯁꯨ ꯑꯀꯥꯏꯕ ꯂꯩꯇꯦ꯫" ꯑꯁꯨꯝꯅ ꯃꯈꯣꯏꯁꯤꯡ ꯑꯗꯨ ꯂꯥꯛꯂꯝꯃꯤ꯫ ꯁꯍꯔꯁꯨ ꯌꯧꯔꯗꯨꯅ ꯃꯈꯣꯏ ꯃꯈꯣꯏꯒꯤ ꯂꯩꯐꯝ ꯊꯤꯔꯝꯃꯤ꯫ ꯏꯕꯣꯍꯜꯗꯨ ꯃꯃꯤꯠꯇꯨ ꯒꯣꯔꯣ ꯒꯣꯔꯣ ꯑꯣꯠꯇꯨꯅ ꯑꯀꯣꯏꯕꯗꯨ ꯌꯦꯡꯉꯤ꯫ "ꯑꯇꯣꯝꯕ, ꯑꯩꯈꯣꯏꯅ ꯂꯥꯛꯂꯤꯕꯁꯤꯕꯨ ꯀꯗꯥꯏꯗꯅꯣ? ꯃꯣꯏ ꯁ꯭ꯋꯥꯏꯁꯤꯗꯤ ꯌꯨꯝꯒꯁꯦ ꯌꯥꯝ ꯐꯖꯅ ꯁꯥꯏ꯫" ꯇꯣꯃꯥꯜꯅ ꯅꯣꯛꯂꯒ, "ꯏꯕꯣꯍꯜ, ꯅꯪꯕꯨ ꯌꯨꯝ ꯐꯖꯕꯗ ꯂꯩꯅꯤꯡꯕ꯭ꯔꯅꯦ?" "ꯂꯩꯕꯨꯗꯤ ꯂꯩꯅꯤꯡꯉꯦ ꯍꯥꯏꯕꯕꯨ, ꯂꯩꯕꯗꯤ ꯐꯪꯉꯣꯏꯗ ꯇꯥꯗ꯫ ꯃꯣꯏꯒꯤ ꯌꯨꯝ ꯈꯨꯁꯥꯁꯤꯗꯤ ꯁꯦꯜ ꯌꯥꯝ ꯆꯪꯉꯝꯅꯤ꯫" ꯏꯕꯣꯍꯜꯒꯤ ꯋꯥꯗꯨ ꯇꯥꯕꯗ ꯃꯈꯣꯏ ꯄꯨꯂꯞ ꯅꯣꯛꯂꯝꯃꯤ꯫ ꯑꯁꯨꯝꯅ ꯃꯈꯣꯏꯒꯤ ꯂꯩꯐꯝ ꯁꯤꯟꯗꯨꯅ ꯃꯈꯣꯏ ꯄꯨꯟꯅ ꯂꯩꯔꯝꯃꯤ꯫ ꯃꯈꯣꯏ ꯃꯌꯥꯝ ꯑꯗꯨ ꯂꯝꯁꯥꯡ ꯂꯥꯛꯄꯒꯤ ꯋꯥꯔꯗꯨꯅ ꯄꯣꯊꯥꯅꯔꯝꯃꯤ꯫ ꯅꯣꯡꯌꯥꯏꯅ, "ꯏꯕꯣꯍꯜ, ꯅꯪꯕꯨ ꯆꯥꯛ ꯊꯣꯡꯕꯒ ꯍꯩꯕ꯭ꯔꯣ?" "ꯍꯩꯌꯦ ꯇꯥꯗ꯫" "ꯐꯔꯦ ꯐꯔꯦ, ꯑꯗꯨꯗꯤ ꯅꯨꯃꯤꯗꯥꯡꯒꯤ ꯆꯥꯛꯁꯦ ꯅꯪ ꯊꯣꯡꯉꯨ꯫ ꯉꯁꯤꯗꯤ ꯅꯪꯒꯤ ꯅꯈꯨꯠ ꯑꯣꯏꯅ ꯌꯦꯡꯂꯒꯦ꯫" "ꯑꯩꯒꯤ ꯈꯨꯠ ꯌꯦꯡꯒꯦ ꯍꯥꯏꯔꯣ? ꯇꯨ, ꯌꯦꯡꯉꯣ꯫" ꯑꯁꯤ ꯍꯥꯏꯔꯒ ꯃꯈꯨꯠꯇꯨ ꯇꯦꯡꯊꯣꯔꯛꯏ꯫ ꯏꯕꯣꯍꯜꯒꯤ ꯃꯇꯧꯗꯨꯗ ꯃꯌꯥꯝꯗꯨ ꯄꯨꯟꯅ ꯅꯣꯛꯂꯛꯏ꯫ ꯏꯕꯣꯇꯣꯟꯅ, "ꯇꯥꯆꯧ, ꯇꯥꯗꯅ ꯍꯥꯏꯔꯤꯁꯦ, ꯇꯥꯆꯧꯅ ꯆꯥꯛ ꯏꯟꯖꯥꯡ ꯊꯣꯡꯕꯗꯣ ꯃꯍꯥꯎ ꯇꯪꯒꯦꯅ ꯍꯥꯏꯅꯤ꯫" "ꯎꯏ, ꯑꯗꯨ ꯑꯣꯏꯔꯦ꯫ ꯑꯩꯅ ꯊꯣꯡꯕ ꯆꯥꯛ ꯏꯟꯁꯥꯡꯁꯦ ꯑꯩꯈꯣꯏ ꯄꯥꯕꯅ ꯌꯥꯝ ꯍꯥꯎꯋꯦꯅ ꯍꯥꯏ꯫" ꯑꯁꯨꯝꯅ ꯏꯕꯣꯍꯜꯅ ꯆꯥꯛ ꯊꯣꯡꯂꯝꯃꯤ, ꯑꯗꯨꯒ ꯃꯈꯣꯏ ꯄꯨꯟꯅ ꯆꯥꯔꯝꯃꯤ꯫ ꯑꯁꯨꯝꯅ ꯃꯈꯣꯏ ꯄꯨꯟꯅ ꯃꯇꯝ ꯈꯔ ꯁꯍꯔꯗ ꯊꯕꯛ ꯁꯨꯔꯝꯃꯤ꯫ ꯏꯕꯣꯍꯜꯗꯨ ꯁꯍꯔꯗ ꯂꯩꯕ ꯍꯩꯅꯗ꯭ꯔꯗꯨꯅ ꯃꯅꯥꯎꯅꯨꯄꯥꯗ ꯌꯨꯝꯗ ꯍꯜꯂꯁꯤ ꯍꯥꯏꯗꯨꯅ ꯅꯤꯡꯉꯥꯏ ꯇꯧꯔꯝꯃꯤ꯫ ꯏꯕꯣꯇꯣꯟꯁꯨ ꯃꯌꯥꯝꯕꯒꯤ ꯅꯤꯡꯉꯥꯏ ꯑꯗꯨꯗ ꯈꯥꯡꯕ ꯉꯝꯗ꯭ꯔꯗꯨꯅ ꯊꯕꯛ ꯁꯨꯕ ꯂꯣꯏꯁꯤꯟꯗꯕꯤꯗ ꯃꯆꯤꯟ ꯃꯅꯥꯎ ꯃꯌꯨꯝꯗ ꯍꯜꯂꯛꯂꯝꯃꯤ꯫ ꯂꯨꯈꯣꯏ ꯃꯆꯥ ꯑꯅꯤꯅ ꯍꯜꯂꯛꯄꯗꯨ ꯎꯕꯗ, "ꯍꯥꯏ, ꯆꯠꯈꯤꯕꯗꯤ ꯀꯨꯏꯗ꯭ꯔꯤ, ꯑꯃꯨꯛ ꯍꯜꯂꯛꯂꯕꯗꯤ ꯀꯔꯤ ꯇꯧꯕ ꯌꯥꯎꯔꯦ ꯑꯇꯣꯝꯕ?" "ꯕꯥꯕꯥ, ꯇꯥꯆꯧꯅ ꯌꯨꯝꯗ ꯆꯠꯂꯁꯦꯅ ꯈꯥꯡ ꯉꯝꯗꯗꯅ ꯂꯥꯛꯑꯕꯅꯤ꯫ ꯄꯥꯕꯁꯨ ꯀꯨꯏꯅ ꯊꯥꯗꯣꯛꯄꯗꯨ ꯅꯨꯡꯉꯥꯏꯇ꯭ꯔꯕ꯫ ꯈꯨꯜꯁꯤꯗ ꯂꯩꯔꯒ ꯁꯨꯕ ꯌꯥꯕ ꯊꯕꯛ ꯑꯃ ꯊꯤꯔꯒꯦ꯫" "ꯑꯗꯨꯅꯁꯨ ꯐꯔꯦ꯫ ꯅꯆꯤꯜ ꯅꯅꯥꯎ ꯄꯨꯟꯅ ꯇꯧꯃꯤꯟꯅꯕ ꯌꯥꯕ ꯊꯕꯛ ꯑꯃ ꯊꯤꯔꯣ꯫" "ꯍꯣꯏ ꯄꯥꯕ, ꯑꯩ ꯂꯝꯁꯥꯡ ꯂꯥꯛꯄ ꯌꯥꯝ ꯋꯥꯔꯦ, ꯉꯥꯏꯍꯥꯛꯇ ꯄꯣꯊꯥꯔꯨꯈꯤꯒꯦ꯫" "ꯍꯣꯏ, ꯍꯣꯏ, ꯄꯣꯊꯥꯔꯨꯔꯣ, ꯄꯣꯊꯥꯔꯨꯔꯣ꯫" ꯏꯕꯣꯇꯣꯟꯗꯨ ꯏꯃꯨꯡꯗ ꯆꯪꯈꯤ꯫ ꯏꯕꯣꯍꯜꯅ ꯃꯄꯥꯗ ꯌꯦꯡꯗꯨꯅ, "ꯕꯥꯕꯥ, ꯃꯣꯏ ꯁꯍꯔꯗꯗꯤ ꯌꯨꯝ ꯐꯖꯕ ꯌꯥꯝ ꯂꯩꯍꯧꯏ꯫ ꯑꯗꯣ ꯄꯥꯕ, ꯂꯩꯕꯗꯤ ꯅꯨꯡꯉꯥꯏꯇꯦꯗ꯫ ꯃꯣꯏ ꯁꯍꯔꯗꯣ ꯑꯩꯈꯣꯏ ꯈꯨꯜꯁꯤꯅ ꯍꯦꯟꯅ ꯂꯩꯕ ꯅꯨꯡꯉꯥꯏ꯫" ꯏꯕꯣꯍꯜꯗꯣ ꯃꯥꯅ ꯁꯍꯔꯗ ꯆꯠꯂꯨꯕꯒꯤ ꯋꯥꯔꯤꯗꯣ ꯃꯄꯥꯗ ꯂꯤꯔꯝꯃꯤ꯫ ꯑꯁꯨꯝꯅ ꯅꯣꯡꯃ ꯅꯤꯅꯤ ꯍꯧꯈ꯭ꯔꯦ꯫ ꯏꯕꯣꯍꯜꯒ ꯏꯕꯣꯇꯣꯟꯒꯗꯨ ꯏꯁꯤꯠꯇꯨꯅ ꯉꯥ ꯐꯥꯅꯅꯕ ꯇꯧꯔꯝꯃꯤ꯫ ꯏꯕꯣꯇꯣꯟꯅ, "ꯇꯥꯆꯧ, ꯏꯁꯤꯡꯁꯦ ꯀꯪꯅꯕ ꯁꯤꯠꯂꯁꯦ, ꯑꯗꯨꯒ ꯉꯥ ꯐꯥꯅꯕ꯫" "ꯍꯣꯏ, ꯍꯣꯏ꯫" ꯃꯆꯤꯜ ꯃꯅꯥꯎ ꯆꯪꯗꯨꯅ ꯄꯜ ꯊꯤꯡꯗꯨꯅ ꯉꯥ ꯐꯥꯅꯅꯕ ꯇꯧꯔꯝꯃꯤ꯫ ꯏꯁꯤꯡ ꯑꯗꯨꯁꯨ ꯀꯪꯂꯗꯨꯅ ꯉꯥ ꯐꯥꯔꯝꯃꯤ꯫ ꯃꯆꯤꯜ ꯃꯅꯥꯎ ꯑꯅꯤꯗꯨ ꯉꯥ ꯐꯥꯅꯅꯕ ꯍꯣꯠꯅꯔꯤ꯫ ꯉꯥ ꯐꯥꯅꯅꯕ ꯍꯣꯠꯅꯔꯤꯉꯩꯗ ꯑꯌꯨꯛꯀꯤ ꯆꯥꯛꯁꯨ ꯆꯥꯗ꯭ꯔꯦ꯫ ꯃꯆꯤꯜ ꯃꯅꯥꯎ ꯑꯅꯤꯗꯨ ꯉꯥ ꯐꯥꯕ ꯂꯣꯏꯗꯨꯅ ꯃꯌꯨꯝꯗ ꯀꯥꯔꯛꯂꯝꯃꯤ꯫ ꯏꯕꯣꯇꯣꯟ ꯃꯌꯥꯝꯕꯗ ꯌꯦꯡꯗꯨꯅ, "ꯇꯥꯆꯧ, ꯉꯥꯁꯤ ꯆꯥꯛꯈꯨꯝꯗ ꯑꯝꯇ ꯊꯝꯂꯨꯆꯣ꯫ ꯑꯩ ꯈꯣꯡ ꯈꯨꯠꯁꯦ ꯑꯝꯇ ꯁꯦꯡꯅ ꯍꯥꯝꯗꯣꯔꯛꯈꯤꯒꯦ, ꯑꯗꯨꯒ ꯉꯥꯗꯣ ꯂꯧꯅꯅꯕ꯫" ꯑꯁꯤ ꯍꯥꯏꯗꯨꯅ ꯏꯕꯣꯍꯜꯅ ꯉꯥꯗꯨ ꯄꯨꯁꯤꯟꯗꯨꯅ ꯏꯃꯨꯡꯗ ꯆꯪꯈꯤꯔꯝꯃꯤ꯫ ꯏꯕꯣꯇꯣꯟꯁꯨ ꯄꯨꯈ꯭ꯔꯤꯗ ꯃꯈꯣꯡ ꯃꯈꯨꯠ ꯑꯗꯨ ꯁꯦꯡꯅ ꯆꯥꯝꯊꯣꯛꯂꯝꯃꯤ꯫ ꯑꯗꯨꯒ ꯏꯃꯨꯡꯗ ꯆꯪꯂꯛꯏ꯫ ꯏꯕꯣꯇꯣꯟꯅ ꯏꯃꯨꯡ ꯆꯪꯉꯛꯄꯗ ꯃꯈꯣꯏꯅ ꯐꯥꯔꯨꯕ ꯉꯥꯁꯤꯡ ꯑꯗꯨ ꯍꯧꯗꯣꯡ ꯑꯍꯨꯝ ꯃꯔꯤ ꯆꯪꯗꯨꯅ ꯆꯥꯗꯨꯅ ꯂꯩꯔꯝꯃꯤ꯫ ꯃꯗꯨ ꯎꯕꯗ ꯏꯕꯣꯇꯣꯟꯗꯨ ꯌꯥꯝꯅ ꯁꯥꯎꯅꯤꯡꯂꯝꯃꯤ꯫ "ꯆꯥꯛ ꯆꯥꯗꯕ ꯃꯈꯩ ꯋꯥꯅ ꯐꯥꯖꯔꯨꯔꯒ ꯍꯧꯗꯣꯡꯁꯤꯡ ꯑꯁꯤꯅ ꯂꯣꯏꯅ ꯆꯥꯊꯣꯛꯑꯝꯃꯕ꯫ ꯃꯁꯤꯗꯤ ꯑꯄꯥꯏ ꯄꯣꯠꯅ ꯊꯣꯝꯗꯨꯅ ꯍꯧꯗꯣꯡꯁꯤꯡ ꯑꯁꯦ ꯍꯦꯛꯇ ꯍꯥꯠꯂꯒꯦ꯫" ꯑꯁꯤ ꯍꯥꯏꯗꯨꯅ ꯍꯧꯗꯣꯡꯁꯤꯡ ꯑꯗꯨꯗ ꯑꯄꯥꯏ ꯄꯣꯠꯅ ꯊꯣꯝꯂꯝꯃꯤ꯫ ꯍꯧꯗꯣꯡꯁꯤꯡ ꯑꯗꯨꯁꯨ ꯆꯦꯟꯈꯤꯔꯝꯃꯤ꯫ ꯃꯈꯣꯜ ꯑꯃ ꯇꯥꯏ ꯍꯥꯏꯗꯨꯅ ꯂꯨꯈꯣꯏꯁꯨ ꯆꯥꯛꯈꯨꯝꯗ ꯆꯪꯂꯛꯏ꯫ ꯇꯧꯔꯝꯂꯤꯕ ꯃꯇꯧ ꯑꯗꯨ ꯎꯕꯗ, "ꯀꯔꯤꯅꯣꯅꯦ ꯇꯧꯔꯤꯁꯤꯗꯤ? ꯆꯥꯛꯈꯨꯝꯁꯤꯗꯤ ꯄꯨꯡꯆꯥꯏ ꯆꯥꯏꯗꯨꯅ ꯂꯩꯔꯝꯂꯦꯗꯅ?" ꯏꯕꯣꯇꯣꯟ ꯁꯥꯎꯔꯥꯡꯅꯅ, "ꯑꯩꯈꯣꯏ ꯇꯥꯆꯧꯁꯤꯅ ꯉꯥꯁꯤꯕꯨ ꯆꯥꯛꯈꯨꯝꯗ ꯀꯩꯝꯇ ꯀꯨꯞꯇꯕꯤꯗ ꯊꯅꯝꯗꯅ ꯍꯧꯗꯣꯡꯅ ꯂꯣꯏꯅ ꯆꯥꯊꯣꯛꯈ꯭ꯔꯦ꯫ ꯆꯥꯛ ꯆꯥꯗꯕ ꯃꯈꯩ ꯉꯥ ꯐꯥꯔꯨꯏꯁꯤꯗꯤ ꯍꯧꯗꯣꯡꯅ ꯆꯥꯅꯅꯕ ꯑꯣꯏꯔꯝꯃꯦ꯫ ꯅꯪꯁꯨ ꯄꯪꯉꯦ ꯈꯪꯗꯅ ꯂꯩꯔꯕ ꯅꯌꯥꯝꯕꯁꯤꯗ ꯀꯔꯤꯒꯤ ꯉꯥꯗꯨ ꯄꯤꯔꯨꯔꯤꯕꯅꯣ? ꯑꯁꯨꯛ ꯌꯥꯝ ꯄꯪꯕꯁꯤꯕꯨ ꯀꯩꯅꯣ ꯍꯥꯏꯕꯅꯤꯗ꯫ ꯑꯩꯅꯁꯨ ꯁꯤꯡꯅꯅꯕ ꯍꯥꯏꯗꯨꯅ ꯐꯅ ꯌꯥꯝꯅ ꯇꯥꯛꯄꯅꯤ, ꯁꯨꯡꯂꯧ ꯂꯧꯗꯦ꯫ ꯐꯔꯦ ꯐꯔꯦ, ꯇꯣꯛ, ꯆꯥꯈ꯭ꯔꯕꯗꯤ ꯆꯥꯈ꯭ꯔꯦꯗꯅ꯫ ꯅꯨꯃꯤꯠꯁꯨ ꯇꯥꯔꯛꯀꯗꯧꯔꯦ꯫ ꯅꯌꯥꯝꯕꯗꯨꯁꯨ ꯁꯟ ꯂꯧꯁꯤꯟꯕ ꯆꯠꯈꯤꯕꯅꯤ꯫ ꯆꯥꯛꯈꯨꯝ ꯑꯁꯦ ꯐꯖꯅ ꯂꯣꯏꯁꯤꯜꯂꯒ ꯆꯥꯛ ꯊꯣꯡꯅꯅꯕ ꯇꯧ꯫ ꯅꯣꯡꯁꯤꯁꯨ ꯇꯥꯒꯗꯕ ꯃꯥꯜꯂꯤ꯫ ꯏꯁꯥꯁꯦ ꯑꯣꯝꯆꯥꯛꯅꯩ꯫ ꯆꯥꯛ ꯉꯟ ꯆꯥꯗꯨꯅ ꯇꯨꯝꯅꯅꯕ ꯇꯧꯁꯤ꯫" ꯑꯁꯤ ꯍꯥꯏꯔꯝꯂꯒ ꯂꯨꯈꯣꯏꯁꯨ ꯊꯣꯛꯈ꯭ꯔꯦ꯫ ꯏꯕꯣꯇꯣꯟꯁꯨ ꯆꯥꯛꯈꯨꯝ ꯑꯗꯨ ꯂꯣꯏꯁꯤꯟꯗꯨꯅ ꯆꯥꯛ ꯊꯣꯡꯅꯅꯕ ꯇꯧꯔꯝꯃꯤ꯫ ꯑꯁꯨꯝꯅ ꯅꯨꯃꯤꯠ 10ꯅꯤ ꯍꯧꯈꯤꯔꯝꯃꯤ꯫ ꯅꯣꯡꯃ ꯏꯕꯣꯇꯣꯟꯅ ꯃꯄꯥꯗ ꯑꯁꯨꯝꯅ ꯍꯥꯏꯔꯝꯃꯤ, "ꯕꯥꯕꯥ, ꯇꯥꯆꯧ ꯑꯩꯈꯣꯏ ꯑꯅꯤ ꯂꯧꯕꯨꯛꯇ ꯃꯇꯝ ꯃꯇꯝꯒꯤ ꯑꯣꯏꯕ ꯏꯟꯁꯥꯡ ꯅꯥꯄꯤ ꯑꯣꯏꯅ ꯊꯥꯔꯒꯦ꯫ ꯅꯪꯅ ꯐꯒꯅꯤ ꯈꯟꯕꯗꯣ ꯑꯗꯨꯝ ꯇꯧꯔꯣ꯫" "ꯍꯣꯏ ꯄꯥꯕ꯫" ꯃꯊꯪꯒꯤ ꯅꯨꯃꯤꯠꯇꯒꯤ ꯏꯕꯣꯇꯣꯟꯒ ꯏꯕꯣꯍꯜꯒ ꯆꯪꯗꯨꯅ ꯂꯧꯕꯨꯛ ꯑꯗꯨꯗ ꯏꯟꯁꯥꯡ ꯅꯥꯄꯤ ꯊꯥꯕ ꯌꯥꯅꯅꯕ ꯃꯑꯣꯡꯗ ꯁꯦꯝꯂꯝꯃꯤ꯫ ꯃꯇꯝ ꯃꯇꯝꯒꯤ ꯏꯟꯁꯥꯡ ꯊꯥꯔꯝꯃꯤ꯫ ꯃꯆꯤꯟ ꯃꯅꯥꯎ ꯑꯅꯤꯗꯨ ꯅꯨꯡꯇꯤꯒꯤ ꯂꯥꯛꯇꯨꯅ ꯊꯕꯛ ꯁꯨꯔꯝꯃꯤ꯫ ꯏꯁꯤꯡꯁꯨ ꯆꯥꯏꯔꯝꯃꯤ꯫ ꯃꯇꯝ ꯈꯔꯒꯤ ꯃꯇꯨꯡꯗꯒꯤꯗꯤ ꯃꯆꯤꯟ ꯃꯅꯥꯎ ꯑꯅꯤꯅ ꯋꯥꯅ ꯍꯣꯠꯅꯖꯕ ꯑꯗꯨꯅ ꯃꯈꯣꯏꯅ ꯊꯥꯈꯤꯕ ꯏꯟꯁꯥꯡꯁꯤꯡ ꯑꯗꯨ ꯐꯖꯅ ꯍꯧꯔꯝꯃꯤ꯫ ꯂꯨꯈꯣꯏꯅ ꯃꯆꯥꯅꯨꯄꯥ ꯑꯅꯤꯗ ꯌꯦꯡꯗꯨꯅ ꯑꯁꯨꯝꯅ ꯍꯥꯏꯔꯛꯏ, "ꯃꯅꯥ ꯃꯁꯤꯡꯁꯤꯡ ꯑꯁꯤꯗꯤ ꯑꯣꯟꯊꯣꯛꯅ ꯐꯈ꯭ꯔꯦꯗ꯫ ꯄꯨꯝꯅꯃꯛ ꯑꯁꯦ ꯏꯆꯥ ꯑꯅꯤꯅ ꯀꯟꯅ ꯍꯣꯠꯅꯕꯗꯒꯤꯅꯤ꯫ ꯃꯇꯝ ꯄꯨꯝꯕꯗ ꯍꯣꯠꯅꯕ ꯂꯦꯞꯄ ꯌꯥꯗꯦ꯫ ꯍꯣꯠꯅꯕꯕꯨ ꯂꯦꯞꯇ꯭ꯔꯕꯗꯤ ꯅꯣꯡꯃꯗꯤ ꯁꯣꯏꯗꯅ ꯅꯨꯡꯉꯥꯏꯔꯛꯀꯅꯤ꯫ ꯃꯄꯨꯟꯁꯤꯗ ꯍꯣꯠꯅꯅꯤꯡꯗ꯭ꯔꯕ ꯃꯤ ꯑꯗꯨꯗꯤ ꯅꯨꯡꯉꯥꯏꯕ ꯁꯨꯡꯉꯝ ꯉꯝꯂꯔꯣꯏꯗꯕꯅꯤ꯫" ꯏꯕꯣꯍꯜꯅ, "ꯑꯗꯨꯗꯤ ꯄꯥꯕ, ꯁꯦꯜ ꯃꯌꯥꯝ ꯑꯃ ꯇꯥꯜꯂꯒ ꯌꯨꯝ ꯐꯖꯕ ꯑꯃ ꯁꯥꯁꯤꯀꯣ?" ꯂꯨꯈꯣꯏ ꯅꯣꯛꯇꯨꯅ, "ꯍꯣꯏ, ꯍꯣꯏ, ꯁꯥꯁꯤ, ꯁꯥꯁꯤ꯫" ꯏꯕꯣꯇꯣꯟꯅ ꯅꯣꯛꯂꯒ, "ꯇꯥꯆꯧꯕꯨ ꯌꯨꯝ ꯐꯖꯕꯗ ꯂꯩꯅꯤꯡꯕ꯭ꯔꯥ?" "ꯍꯣꯏ, ꯂꯩꯅꯤꯡꯉꯤ꯫ ꯃꯣꯏ ꯁꯍꯔꯗ ꯂꯩꯍꯧꯕ ꯌꯨꯝꯗꯣ, ꯑꯗꯨꯃꯥꯏꯅ ꯑꯩꯈꯣꯏꯒꯤꯁꯨ ꯑꯃ ꯁꯥꯁꯤ꯫" "ꯑꯗꯨꯗꯤ ꯇꯥꯆꯧ, ꯁꯦꯜ ꯌꯥꯝꯅ ꯇꯥꯟꯕ ꯇꯥꯕ꯫ ꯁꯦꯜ ꯌꯥꯝꯗ꯭ꯔꯗꯤ ꯌꯨꯝ ꯐꯖꯕ ꯁꯥꯕ ꯌꯥꯔꯣꯏ꯫" ꯑꯁꯨꯝꯅ ꯃꯈꯣꯏ ꯄꯨꯟꯅ ꯋꯥꯔꯤ ꯁꯥꯟꯅꯔꯝꯃꯤ꯫ ꯅꯣꯡꯃ ꯏꯕꯣꯇꯣꯟꯅ ꯊꯕꯛ ꯑꯃ ꯆꯠꯂꯨꯔꯒ ꯍꯜꯂꯛꯄꯗ ꯁꯛꯍꯦꯟꯕꯤꯒ ꯊꯦꯡꯅꯔꯝꯃꯤ꯫ ꯁꯛꯍꯦꯟꯕꯤ ꯃꯁꯛ ꯃꯇꯧ ꯌꯥꯝꯅ ꯐꯖꯔꯝꯃꯤ꯫ ꯏꯕꯣꯇꯣꯟꯅ ꯁꯛꯍꯦꯟꯕꯤꯕꯨ ꯑꯍꯥꯟꯕ ꯎꯕꯒ ꯃꯍꯥꯛꯅ ꯁꯛꯍꯦꯟꯕꯤꯕꯨ ꯄꯥꯝꯂꯝꯃꯤ꯫ ꯏꯕꯣꯇꯣꯟꯅ ꯁꯛꯍꯦꯟꯕꯤꯗ ꯅꯨꯡꯁꯤ ꯍꯥꯏꯅ ꯐꯣꯡꯗꯣꯛꯂꯝꯃꯤ꯫ ꯁꯛꯍꯦꯟꯕꯤꯁꯨ ꯍꯔꯥꯎ ꯍꯔꯥꯎꯅ ꯌꯥꯔꯛꯂꯝꯃꯤ꯫ ꯅꯨꯃꯤꯠ ꯑꯗꯨꯗꯒꯤ ꯁꯛꯍꯦꯟꯕꯤꯒ ꯏꯕꯣꯇꯣꯟꯒ ꯅꯨꯡꯁꯤꯅꯔꯝꯃꯤ꯫ ꯅꯣꯡꯃ ꯁꯛꯍꯦꯟꯕꯤꯒ ꯏꯕꯣꯇꯣꯟꯒ ꯃꯐꯝ ꯑꯃꯗ ꯎꯅꯔꯝꯃꯤ꯫ ꯁꯛꯍꯦꯟꯕꯤꯅ ꯏꯕꯣꯇꯣꯟꯗ ꯑꯁꯨꯝꯅ ꯍꯥꯏꯔꯝꯃꯤ, "ꯇꯥ ꯏꯕꯣꯇꯣꯟ, ꯑꯩꯈꯣꯏ ꯑꯅꯤ ꯉꯁꯤ ꯆꯦꯜꯂꯁꯦ꯫" ꯏꯕꯣꯇꯣꯟ ꯉꯛꯅ ꯁꯛꯍꯦꯟꯕꯤꯗ ꯌꯦꯡꯗꯨꯅ, "ꯀꯩꯒꯤꯅꯣ ꯁꯛꯍꯦꯟꯕꯤ? ꯑꯁꯨꯛ ꯊꯨꯅ? ꯏꯕꯥꯅꯤ ꯈꯪꯅꯕꯁꯨ ꯊꯥ ꯑꯃ ꯐꯥꯎꯕ ꯐꯥꯗ꯭ꯔꯤ꯫" "ꯑꯩꯈꯣꯏ ꯏꯃꯥꯒ ꯄꯥꯕꯒꯅ ꯑꯩꯈꯣꯏ ꯈꯨꯜ ꯑꯁꯤꯒꯤ ꯁꯦꯟꯖꯥꯎ ꯄꯥꯏꯕ ꯏꯃꯨꯡ ꯑꯃꯗ ꯂꯨꯍꯣꯡꯅꯕ ꯍꯥꯏꯗꯨꯅ ꯁꯤꯜꯂꯤ꯫ ꯑꯩ ꯅꯨꯄꯥꯗꯣ ꯄꯥꯝꯗꯦ꯫ ꯑꯗꯨꯅ ꯇꯥ ꯏꯕꯣꯇꯣꯟ, ꯑꯩꯕꯨ ꯉꯁꯤꯃꯛ ꯅꯈꯣꯏꯗ ꯄꯨꯗꯨꯅ ꯆꯠꯂꯣ꯫" ꯏꯕꯣꯇꯣꯟ ꯃꯊꯥ ꯁꯥꯅ, "ꯁꯛꯍꯦꯟꯕꯤ, ꯑꯩꯈꯣꯏ ꯇꯥꯆꯧꯁꯨ ꯂꯩꯔꯤ꯫ ꯑꯩꯅ ꯀꯃꯥꯏꯅ ꯇꯥꯆꯧ ꯀꯥꯟꯊꯣꯛꯑꯝꯃꯒ ꯑꯩꯅ ꯍꯥꯟꯅ ꯅꯨꯄꯤ ꯊꯤꯗꯣꯏꯅꯣ? ꯃꯤꯒꯤ ꯃꯥꯡꯗ ꯐꯖꯔꯣꯏꯗ꯫" "ꯃꯤꯒꯤ ꯃꯥꯡꯗ ꯐꯖꯔꯣꯏꯗꯕ ꯑꯣꯏꯔꯒꯅ ꯑꯩ ꯑꯇꯣꯞꯄꯗ ꯂꯨꯍꯣꯡꯈ꯭ꯔꯣ ꯍꯥꯏꯕ꯭ꯔꯥ? ꯁꯦꯜ ꯐꯅ ꯄꯥꯏꯔꯕꯁꯨ ꯑꯩ ꯃꯗꯨꯒꯤ ꯅꯨꯄꯥꯗꯨ ꯁꯨꯡꯄꯥꯝ ꯄꯥꯝꯗꯦ꯫ ꯃꯥꯒ ꯂꯨꯍꯣꯡꯒꯗꯕꯒꯤ ꯁꯔꯨꯛ ꯏꯇꯣꯝꯇ ꯁꯤꯖꯈꯤꯕꯅ ꯍꯦꯟꯅ ꯐꯩ꯫" ꯑꯁꯤ ꯍꯥꯏꯗꯨꯅ ꯁꯛꯍꯦꯟꯕꯤꯗꯨ ꯀꯞꯂꯝꯃꯤ꯫ ꯏꯕꯣꯇꯣꯟꯁꯨ ꯁꯛꯍꯦꯟꯕꯤꯕꯨ ꯅꯨꯡꯁꯤꯕ ꯀꯧꯕꯅꯤꯅ ꯁꯛꯍꯦꯟꯕꯤꯅ ꯀꯞꯂꯤꯕꯗꯨ ꯌꯦꯡꯕ ꯉꯝꯂꯝꯗꯦ꯫ "ꯁꯛꯍꯦꯟꯕꯤ, ꯀꯞꯀꯅꯨꯗꯣ꯫ ꯑꯩ ꯅꯪꯕꯨ ꯑꯩꯈꯣꯏꯒꯤ ꯌꯨꯝꯗ ꯄꯨꯔꯒꯦ꯫" ꯏꯕꯣꯇꯣꯟꯒꯤ ꯋꯥꯗꯨ ꯇꯥꯕꯗ ꯁꯛꯍꯦꯟꯕꯤꯗꯨ ꯍꯔꯥꯎꯔꯝꯃꯤ꯫ ꯑꯁꯨꯝꯅ ꯏꯕꯣꯇꯣꯟꯒ ꯁꯛꯍꯦꯟꯕꯤꯒꯗꯨ ꯆꯦꯜꯂꯝꯃꯤ꯫ ꯂꯨꯈꯣꯏꯗꯨ ꯊꯦꯡꯂ ꯐꯥꯎꯕ ꯃꯆꯥꯅꯨꯄꯥ ꯑꯇꯣꯝꯕꯅ ꯍꯜꯂꯛꯇꯕ ꯑꯗꯨꯗ ꯂꯩꯐꯝ ꯈꯪꯂꯝꯗꯦ꯫ ꯂꯨꯈꯣꯏꯗꯨ ꯃꯄꯥꯟꯗ ꯐꯝꯗꯨꯅ ꯃꯆꯥꯅꯨꯄꯥ ꯑꯇꯣꯝꯕ ꯍꯜꯂꯛꯄ ꯉꯥꯏꯔꯤ꯫ ꯏꯕꯣꯍꯜ ꯆꯥꯛ ꯊꯣꯡꯕ ꯂꯣꯏꯔꯗꯨꯅ ꯃꯄꯥꯟꯗ ꯊꯣꯛꯂꯛꯏ꯫ "ꯄꯥꯕ, ꯄꯥꯕꯧ, ꯆꯥꯛ ꯂꯣꯏꯔꯦ, ꯆꯥꯛ ꯆꯥꯔꯁꯤꯔꯥ?" "ꯑꯆꯧꯕ, ꯅꯅꯥꯎꯗꯣ ꯍꯧꯖꯤꯛ ꯐꯥꯎꯕ ꯍꯜꯂꯛꯇ꯭ꯔꯦꯅꯦ꯫ ꯅꯅꯥꯎ ꯍꯜꯂꯛꯄ ꯉꯥꯏꯍꯥꯛ ꯉꯥꯏꯈꯤꯁꯤ, ꯑꯗꯨꯒ ꯄꯨꯟꯅ ꯆꯥꯃꯤꯟꯅꯔꯁꯤ꯫" "ꯍꯣꯏ ꯄꯥꯕ꯫" ꯃꯄꯥ ꯃꯆꯥꯗꯨ ꯃꯥꯡꯒꯣꯜ ꯑꯗꯨꯗ ꯐꯝꯗꯨꯅ ꯏꯕꯣꯇꯣꯟ ꯍꯜꯂꯛꯄ ꯉꯥꯏꯔꯤ꯫ ꯏꯕꯣꯍꯜꯗꯣ ꯀꯥꯡ ꯆꯤꯛꯄꯒꯤ ꯃꯈꯨꯠꯇꯨꯅ ꯃꯁꯥ ꯑꯗꯨ ꯄꯪꯍꯣꯠꯇ ꯍꯣꯠꯂꯤ꯫ ꯊꯕꯛ ꯋꯥꯅꯒ ꯁꯨꯔꯨꯕꯒꯤ ꯌꯥꯝꯅꯁꯨ ꯇꯨꯝꯅꯤꯡꯂꯝꯃꯤ꯫ ꯑꯃꯨꯛ ꯑꯃꯨꯛꯁꯨ ꯎꯏꯔꯝꯃꯤ꯫ ꯂꯨꯈꯣꯏꯗꯨ ꯃꯆꯥꯅꯨꯄꯥꯒꯤ ꯃꯇꯧꯗꯨ ꯎꯕꯗ, "ꯑꯆꯧꯕ, ꯅꯪꯕꯨ ꯇꯨꯝꯅꯤꯡꯂꯕ꯭ꯔꯅꯦ? ꯇꯨꯝꯅꯤꯡꯂꯒꯅ ꯐꯃꯨꯡꯗ ꯆꯪꯉꯒ ꯉꯥꯏꯍꯥꯛ ꯇꯨꯝꯂꯨꯔꯣ꯫ ꯄꯥꯕ ꯅꯅꯥꯎ ꯍꯜꯂꯛꯑꯒ ꯍꯧꯗꯣꯔꯛꯑꯒꯦ꯫" "ꯍꯣꯏ ꯄꯥꯕ, ꯀꯥꯡꯁꯨ ꯌꯥꯝ ꯆꯤꯛꯑꯦ, ꯑꯩ ꯇꯨꯝꯃꯨꯔꯒꯦ꯫ ꯑꯩꯈꯣꯏ ꯑꯇꯣꯝꯕ ꯂꯥꯛꯂꯒ ꯑꯩ ꯍꯧꯗꯣꯔꯛꯎꯀꯣ ꯄꯥꯕ꯫" "ꯍꯣꯏ, ꯍꯣꯏ, ꯍꯧꯗꯣꯔꯛꯀꯦ, ꯍꯧꯗꯣꯔꯛꯀꯦ꯫" ꯏꯕꯣꯍꯜꯗꯣ ꯏꯃꯨꯡꯗ ꯆꯪꯗꯨꯅ ꯃꯥꯒꯤ ꯐꯃꯨꯡ ꯑꯗꯨꯗ ꯀꯥꯈꯠꯇꯨꯅ ꯇꯨꯝꯂꯝꯃꯤ꯫ ꯂꯨꯈꯣꯏ ꯑꯗꯨ ꯃꯆꯥꯅꯨꯄꯥ ꯑꯇꯣꯝꯕ ꯍꯜꯂꯛꯄ ꯉꯥꯏꯔꯤ꯫ ꯇꯥꯟꯖꯥ ꯑꯗꯨꯗ ꯐꯩꯖꯥꯎꯗꯨ ꯊꯣꯡꯒꯥꯜꯂꯣꯝꯗꯒꯤ ꯆꯪꯂꯛꯏ꯫ ꯐꯩꯖꯥꯎ ꯂꯨꯈꯣꯏꯗ ꯌꯦꯡꯗꯨꯅ, "ꯈꯨꯔꯥ, ꯏꯕꯣꯇꯣꯟꯗꯣ ꯅꯨꯄꯤ ꯑꯃ ꯄꯨꯗꯨꯅ ꯂꯥꯛꯏ꯫ ꯈꯨꯔꯥꯗ ꯄꯥꯎꯁꯦ ꯇꯝꯒꯦ ꯍꯥꯏꯗꯨꯅ ꯑꯩ ꯂꯥꯛꯄꯅꯤ꯫" "ꯀꯔꯤ? ꯏꯆꯥ ꯏꯕꯣꯇꯣꯟꯕꯨ ꯅꯨꯄꯤ ꯆꯦꯜꯂꯦ ꯍꯥꯏꯕ?" ꯂꯨꯈꯣꯏꯗꯨ ꯍꯔꯥꯎꯖꯔꯝꯃꯤ꯫ "ꯐꯩꯖꯥꯎ, ꯅꯠꯇꯦꯅꯦ, ꯃꯣꯏꯕꯨ ꯀꯅꯥꯒꯤꯗ ꯂꯩꯍꯧꯒꯦ?" "ꯈꯨꯔꯥ, ꯑꯩꯈꯣꯏꯗ ꯂꯩꯍꯧꯋꯦ꯫ ꯏꯕꯣꯇꯣꯟꯅ ꯈꯨꯔꯥꯒ ꯇꯥꯆꯧꯒꯗꯣ ꯆꯥꯛ ꯆꯥꯔꯝꯈꯤꯔꯣꯏ, ꯆꯥꯊꯣꯛꯑꯣ ꯍꯥꯏꯅꯁꯨ ꯍꯥꯏꯔꯛꯏ꯫ ꯑꯗꯨꯗꯤ ꯈꯨꯔꯥ, ꯑꯩ ꯑꯃꯨꯛ ꯆꯠꯅꯅꯕ ꯇꯧꯔꯒꯦ꯫" "ꯍꯣꯏ, ꯍꯣꯏ, ꯍꯣꯏ, ꯆꯠꯂꯣ, ꯆꯠꯂꯣ꯫" ꯐꯩꯖꯥꯎꯁꯨ ꯆꯠꯈ꯭ꯔꯦ꯫ ꯂꯨꯈꯣꯏꯅ ꯍꯔꯥꯎꯅ ꯍꯥꯏꯖꯔꯝꯃꯤ, "ꯏꯆꯥ ꯑꯇꯣꯝꯕ ꯅꯨꯄꯤ ꯆꯦꯜꯂꯕ? ꯏꯃꯧ ꯂꯥꯛꯀꯗꯧꯔꯕ? ꯑꯣꯟꯊꯣꯛꯅ ꯅꯨꯡꯉꯥꯏꯔꯦꯗ꯫" ꯂꯨꯈꯣꯏꯗꯨ ꯏꯃꯨꯡꯗ ꯆꯪꯂꯛꯇꯨꯅ ꯏꯕꯣꯍꯜꯕꯨ ꯍꯧꯗꯣꯛꯂꯝꯃꯤ꯫ ꯏꯕꯣꯍꯜ ꯃꯃꯤꯠꯇꯨ ꯅꯣꯏꯗꯨꯅ, "ꯕꯥꯕꯥ, ꯑꯇꯣꯝꯕ ꯍꯜꯂꯛꯑꯕꯣ?" "ꯅꯅꯥꯎꯗꯣ ꯅꯨꯄꯤ ꯑꯃ ꯄꯨꯔꯛꯑꯦ ꯍꯥꯏꯔꯤꯅꯦ꯫" ꯏꯕꯣꯍꯜ ꯉꯛꯅ, "ꯑꯦ, ꯕꯥꯕꯥ, ꯑꯇꯣꯝꯕꯗꯤ ꯀꯅꯥꯒꯤ ꯅꯨꯄꯤ ꯄꯨꯔꯛꯏꯕ?" "ꯑꯆꯧꯕ ꯅꯪꯁꯦ ꯑꯣꯟꯊꯣꯛꯄꯅꯤꯗꯀꯣ꯫ ꯅꯅꯥꯎꯗꯣ ꯅꯨꯄꯤ ꯆꯦꯜꯂꯦ ꯍꯥꯏꯕ꯫ ꯁꯤꯗꯒꯤ ꯅꯪꯁꯨ ꯆꯥꯛ ꯊꯣꯡꯂꯔꯣꯏꯗꯕꯅꯤ꯫ ꯅꯅꯥꯎꯅ ꯄꯨꯔꯛꯂꯤꯕ ꯅꯨꯄꯤ ꯑꯗꯨꯅ ꯊꯣꯡꯂꯗꯕꯅꯤ꯫ ꯂꯥꯛꯑꯣ, ꯂꯥꯛꯑꯣ, ꯆꯥꯛ ꯆꯥꯊꯣꯛꯅꯕ ꯇꯧꯔꯁꯤ꯫" "ꯕꯥꯕꯥ, ꯑꯇꯣꯝꯕꯗꯤ?" "ꯅꯅꯥꯎꯗꯤ ꯑꯥꯗ ꯆꯥꯔꯝꯃꯅꯤꯅꯦ꯫ ꯑꯩꯈꯣꯏ ꯑꯅꯤꯁꯨ ꯆꯥꯊꯣꯛꯎꯔꯁꯤ ꯂꯥꯛꯑꯣ꯫" ꯃꯄꯥ ꯃꯆꯥꯗꯨ ꯄꯨꯟꯅ ꯆꯥꯛ ꯆꯥꯃꯤꯟꯅꯔꯝꯃꯤ꯫ ꯑꯁꯨꯝꯅ ꯅꯣꯡꯉꯥꯟꯕꯒ ꯂꯨꯈꯣꯏ ꯑꯗꯣ ꯑꯍꯜ ꯈꯔ ꯄꯨꯗꯨꯅ ꯅꯨꯄꯤ ꯃꯌꯨꯝꯗ ꯍꯥꯏꯗꯣꯛꯄ ꯆꯠꯂꯝꯃꯤ꯫ ꯅꯨꯄꯤ ꯃꯌꯨꯝꯗꯁꯨ ꯉꯟꯅ ꯊꯤꯜꯂꯛꯅꯕ ꯍꯥꯏꯔꯝꯃꯤ꯫ ꯑꯁꯨꯝꯅ ꯁꯛꯍꯦꯟꯕꯤꯕꯨ ꯉꯟꯅ ꯊꯤꯜꯂꯝꯃꯤ꯫ ꯅꯨꯄꯤ ꯃꯌꯨꯝꯅ ꯂꯨꯍꯣꯡꯕ ꯊꯨꯅ ꯍꯣꯡꯕ ꯄꯥꯝꯃꯤ ꯍꯥꯏꯅ ꯍꯥꯏꯕꯗꯒꯤ ꯊꯨꯅ ꯍꯣꯡꯂꯝꯃꯤ꯫ ꯂꯨꯍꯣꯡꯕ ꯅꯣꯡꯉꯥꯟꯕꯒꯤ ꯑꯌꯨꯛꯅꯤ꯫ ꯏꯕꯣꯍꯜꯅ ꯏꯃꯨꯡꯒꯤ ꯊꯕꯛ ꯏꯪꯈꯥꯡ ꯄꯨꯝꯕ ꯇꯧꯔꯝꯃꯤ꯫ ꯏꯕꯣꯇꯣꯟ ꯃꯥꯒꯤ ꯅꯨꯄꯤꯕꯨ ꯍꯧꯗꯣꯛꯂꯝꯃꯤ꯫ "ꯁꯛꯍꯦꯟꯕꯤ, ꯅꯪꯕꯨ ꯈꯔ ꯇꯨꯝꯃꯗꯤ ꯌꯥꯔꯦ ꯀꯩꯗꯧꯔꯒꯦ? ꯍꯧꯒꯠꯂꯣꯗꯅ꯫ ꯅꯪꯅ ꯇꯧꯒꯗꯕ ꯊꯕꯛꯁꯦ ꯇꯥꯆꯧꯅ ꯂꯣꯏꯅ ꯇꯧꯗꯨꯅ ꯂꯩꯔꯦ꯫" "ꯅꯨꯄꯥ, ꯑꯩ ꯀꯣꯛꯁꯦ ꯌꯥꯝ ꯆꯤꯛꯏ꯫ ꯉꯥꯛꯇꯒ ꯇꯨꯝꯈꯤꯒꯦ꯫" "ꯍꯣꯔꯦꯟ ꯇꯨꯝꯃꯨ꯫ ꯍꯧꯒꯠꯂꯒꯅꯦ, ꯏꯔꯨ ꯃꯥꯏꯊꯖꯔꯒ ꯆꯥꯛꯇꯣ ꯊꯣꯡꯗꯣꯛꯎꯔꯣ꯫" "ꯀꯩꯅꯣ ꯅꯨꯄꯥ, ꯅꯪ ꯑꯩꯅ ꯀꯣꯛ ꯆꯤꯛꯑꯦ ꯍꯥꯏꯅ ꯍꯥꯏꯔꯤꯁꯦ ꯊꯥꯖꯗꯕ꯭ꯔꯣ?" "ꯍꯩ, ꯊꯥꯖꯗꯕ ꯅꯠꯇꯦ꯫ ꯉꯔꯥꯡꯇ ꯂꯥꯛꯇ ꯉꯥꯏꯔꯤ꯫ ꯅꯪꯅ ꯀꯣꯛ ꯆꯤꯛꯑꯦ ꯍꯥꯏꯗꯨꯅ ꯇꯨꯝꯂꯒ ꯂꯩꯔꯣ꯫ ꯂꯩꯀꯥꯏ ꯃꯤꯅ ꯀꯔꯤꯅꯤ ꯍꯥꯏꯅ ꯈꯟꯅꯤ?" "ꯈꯟꯅꯤꯡꯕ ꯈꯟꯖꯁꯅꯨ꯫ ꯃꯋꯥ ꯑꯝꯇ ꯂꯧꯗꯦ꯫ ꯃꯤꯅ ꯀꯣꯛ ꯆꯤꯛꯄꯕꯨ꯫ ꯅꯨꯄꯥ, ꯂꯥꯡꯉꯛꯀꯅꯨꯀꯣ꯫ ꯑꯩ ꯉꯥꯛꯇ ꯇꯨꯝꯒꯦ꯫ ꯆꯥꯛꯇꯤ ꯏꯇꯩ ꯅꯃꯥꯏꯅ ꯊꯣꯡꯖꯔꯁꯅꯤ꯫ ꯑꯩꯅ ꯌꯨꯝꯁꯤꯗ ꯂꯥꯛꯇ꯭ꯔꯤꯉꯩꯗꯁꯨ ꯏꯇꯩꯅ ꯑꯗꯨꯝ ꯊꯣꯡꯉꯦ ꯍꯥꯏꯗꯥꯏꯅꯦ?" ꯑꯁꯤ ꯍꯥꯏꯔꯒ ꯁꯛꯍꯦꯟꯕꯤꯗꯨ ꯐꯩꯖꯨꯞ ꯆꯤꯡꯈꯠꯇꯨꯅ ꯇꯨꯝꯈꯤ꯫ ꯇꯥꯟꯖꯥ ꯑꯗꯨꯗ ꯃꯄꯥꯟꯗꯒꯤ ꯂꯨꯈꯣꯏꯅ ꯃꯆꯥꯅꯨꯄꯥ ꯑꯇꯣꯝꯕꯕꯨ ꯀꯧꯔꯝꯃꯤ꯫ ꯏꯕꯣꯇꯣꯟꯁꯨ ꯃꯄꯥꯟꯗ ꯊꯣꯔꯛꯏ꯫ ꯀꯩ ꯍꯥꯏꯒꯦ ꯄꯥꯕ? ꯏꯃꯧꯗꯤ ꯍꯧꯒꯠꯈ꯭ꯔꯕ꯭ꯔꯣ? ꯄꯥꯕ, ꯅꯃꯧ ꯅꯨꯄꯤꯗꯣ ꯀꯣꯛ ꯆꯤꯛꯑꯦꯅ ꯇꯧꯗꯨꯅ ꯂꯩꯔꯦ꯫ ꯍꯥ? ꯏꯃꯧꯕꯨ ꯃꯀꯣꯛ ꯆꯤꯛꯑꯦꯕ? ꯑꯗꯨꯗꯤ ꯄꯣꯊꯥꯖꯔꯁꯅꯨ, ꯍꯧꯗꯣꯛꯄꯤꯔꯨꯔꯅꯨ꯫ ꯆꯥꯛꯇꯤ ꯅꯪꯒ ꯅꯌꯥꯝꯕꯒ ꯍꯦꯛ ꯊꯣꯡꯃꯤꯟꯅꯔꯣ꯫ ꯍꯣꯏ ꯄꯥꯕ꯫ ꯏꯕꯣꯍꯜꯒ ꯏꯕꯣꯇꯣꯟꯒꯗꯣ ꯆꯥꯛ ꯊꯣꯡꯃꯤꯟꯅꯔꯝꯃꯤ꯫ ꯁꯛꯍꯦꯟꯕꯤꯗꯤ ꯆꯥꯛ ꯂꯣꯏꯕ ꯉꯥꯏꯔꯤ꯫ ꯏꯟꯁꯥꯡ ꯃꯅꯝꯗꯣ ꯇꯥꯕꯗ ꯆꯥꯛ ꯑꯃꯨꯛꯀ ꯍꯦꯟꯅ ꯂꯥꯝꯂꯕꯅꯤ꯫ ꯁꯛꯍꯦꯟꯕꯤ ꯃꯄꯥꯝꯗ ꯂꯩꯔꯤꯉꯩ ꯃꯇꯝꯗꯒꯤ ꯊꯕꯛ ꯑꯃꯠꯇ ꯁꯨꯔꯝꯗꯦ꯫ ꯃꯥꯒꯤ ꯍꯥꯏꯕꯕꯨ ꯇꯨꯝꯕꯒ ꯆꯥꯕꯒ ꯇꯧꯗꯨꯅ ꯑꯗꯨꯃꯛ ꯂꯩꯔꯝꯃꯤ꯫ ꯁꯛꯍꯦꯟꯕꯤ ꯃꯊꯟꯇ ꯑꯁꯨꯝꯅ ꯍꯥꯏꯖꯩ, "ꯏꯟꯁꯥꯡ ꯃꯅꯝꯁꯤꯗꯤ ꯑꯣꯟꯊꯣꯛꯅꯁꯨ ꯅꯨꯡꯁꯤꯈ꯭ꯔꯦꯗ꯫ ꯃꯅꯝ ꯑꯁꯤꯅ ꯇꯥꯛꯄꯗꯤ ꯉꯥ ꯊꯣꯡꯕꯅꯤ꯫ ꯀꯌꯥꯝ ꯋꯥꯠꯂꯤꯖꯥꯠꯅꯣ ꯆꯥꯛ ꯂꯣꯏꯒꯗꯕ? ꯆꯥꯛ ꯂꯥꯝꯕꯅꯁꯨ ꯌꯥꯗ꯭ꯔꯦ ꯇꯧꯔꯤꯁꯦ꯫" ꯏꯕꯣꯇꯣꯟꯒ ꯏꯕꯣꯍꯜꯒꯗꯣ ꯆꯥꯛ ꯊꯤꯔꯝꯃꯤ꯫ ꯃꯄꯥꯕꯨ ꯆꯥꯛ ꯆꯥꯅꯅꯕ ꯀꯧꯔꯝꯃꯤ꯫ ꯃꯄꯥꯁꯨ ꯆꯥꯛ ꯆꯥꯕ ꯆꯪꯂꯛꯏ꯫ "ꯑꯇꯣꯝꯕ, ꯏꯃꯧꯗꯤ ꯆꯥꯛ ꯆꯥꯁꯦ ꯍꯥꯏꯗꯨꯅ ꯀꯧꯕꯤꯔꯨꯔꯕ꯭ꯔꯣ?" "ꯕꯥꯕꯥ, ꯑꯩꯈꯣꯏ ꯇꯣꯛꯑꯒ ꯆꯥꯖꯔꯁꯅꯤ꯫ ꯑꯩꯈꯣꯏ ꯍꯥꯟꯅ ꯆꯥꯔꯁꯦ꯫" "ꯃꯊꯟꯇ ꯆꯥꯕ ꯅꯨꯡꯉꯥꯏꯔꯣꯏ꯫ ꯃꯌꯥꯝ ꯆꯥꯔꯤꯉꯩꯁꯤꯗ ꯌꯥꯎꯍꯧꯅꯕ ꯀꯧꯕꯤꯔꯨꯔꯣꯗꯅ꯫" "ꯍꯣꯏ ꯕꯥꯕꯥ꯫" ꯏꯕꯣꯇꯣꯟꯗꯣ ꯃꯣꯏꯒꯤ ꯀꯥꯗ ꯂꯥꯛꯏ꯫ ꯏꯕꯣꯇꯣꯟ ꯃꯥꯒꯤ ꯅꯨꯄꯤꯗ ꯌꯦꯡꯗꯨꯅ ꯑꯁꯨꯝꯅ ꯍꯥꯏꯔꯝꯃꯤ, "ꯅꯀꯣꯛ ꯆꯤꯛꯄꯗꯣ ꯈꯔ ꯐꯔꯗꯤ ꯆꯥꯛ ꯆꯥꯊꯣꯛꯑꯁꯤ ꯂꯥꯛꯑꯣꯗꯅ꯫" "ꯆꯥꯛꯄꯨ ꯏꯆꯥ ꯆꯥꯅꯤꯡꯗꯦꯗ ꯇꯧꯔꯤꯁꯦ꯫ ꯀꯩ ꯏꯟꯖꯥꯡ ꯊꯣꯡꯒꯦ ꯅꯨꯄꯥ?" "ꯇꯥꯆꯧꯅ ꯄꯨꯈ꯭ꯔꯤꯗꯒꯤ ꯉꯥ ꯐꯥꯏꯌꯦꯅ ꯉꯥ ꯊꯣꯡꯉꯦ꯫" ꯉꯥ ꯊꯣꯡꯉꯦ ꯍꯥꯏꯅ ꯍꯥꯏꯕꯗꯨꯗ ꯁꯛꯍꯦꯟꯕꯤꯗꯨ ꯃꯇꯤꯟ ꯀꯨꯠ ꯌꯣꯠꯂꯦ꯫ ꯃꯌꯥꯝ ꯆꯥꯔꯤꯉꯩꯗ ꯌꯥꯎꯔꯗꯤ ꯃꯥꯅ ꯂꯨꯈꯥꯛ ꯆꯒꯨꯝ ꯂꯣꯏꯁꯤꯟꯒꯅꯤ ꯈꯟꯕꯅ ꯑꯁꯨꯝꯅ ꯍꯥꯏꯔꯛꯏ, "ꯅꯨꯄꯥ, ꯑꯩ ꯉꯥꯏꯍꯥꯛ ꯂꯩꯔꯒ ꯆꯥꯔꯒꯦ꯫ ꯀꯣꯛꯁꯦ ꯌꯥꯝ ꯆꯤꯛꯑꯦ꯫" "ꯀꯣꯛ ꯆꯤꯛꯄꯗꯣ ꯐꯠꯇ꯭ꯔꯒꯅ ꯑꯃꯥꯏꯕ ꯑꯃ ꯀꯧꯔꯒ ꯌꯦꯡꯍꯟꯁꯤꯔꯣ? ꯑꯅꯥꯕꯗꯤ ꯀꯨꯏꯅ ꯊꯝꯖꯤꯟꯕ ꯐꯠꯇꯦ꯫" "ꯌꯥꯅꯤꯗ ꯅꯨꯄꯥ, ꯃꯊꯟꯇ ꯃꯥꯏꯅ ꯐꯖꯈꯤꯅꯤ꯫ ꯑꯃꯥꯏꯕ ꯀꯧꯔꯒ ꯁꯦꯜ ꯇꯤꯡꯅꯅꯕꯅꯤ꯫" "ꯐꯔꯦ ꯐꯔꯦ, ꯑꯗꯨꯗꯤ ꯑꯩꯁꯨ ꯆꯥꯛ ꯆꯥꯊꯣꯛꯂꯨꯈꯤꯒꯦ꯫" ꯃꯄꯥ ꯃꯆꯥ ꯃꯈꯣꯏ ꯑꯍꯨꯝꯗꯨ ꯆꯥꯛ ꯆꯥꯔꯝꯃꯤ꯫ ꯂꯨꯈꯥꯛ ꯆꯥꯛꯈꯨꯝ ꯑꯗꯨ ꯏꯕꯣꯍꯜꯅ ꯂꯣꯏꯁꯤꯜꯂꯝꯃꯤ꯫ ꯂꯨꯈꯥꯛ ꯆꯥꯛꯈꯨꯝ ꯑꯗꯨ ꯂꯣꯏꯁꯤꯟꯈ꯭ꯔꯦ ꯈꯪꯕꯒ ꯁꯛꯍꯦꯟꯕꯤꯗꯨ ꯃꯥꯒꯤ ꯅꯨꯄꯥꯕꯨ ꯀꯧꯔꯝꯃꯤ꯫ ꯏꯕꯣꯇꯣꯟꯁꯨ ꯃꯥꯒꯤ ꯅꯨꯄꯤꯒꯤ ꯃꯅꯥꯛꯇ ꯆꯪꯂꯛꯏ꯫ "ꯅꯨꯄꯥ, ꯀꯣꯛ ꯆꯤꯛꯄꯁꯨ ꯈꯔ ꯐꯔꯦ꯫ ꯆꯥꯛ ꯆꯥꯊꯣꯛꯅꯕ ꯇꯧꯔꯒꯦ꯫ ꯍꯣꯔꯦꯟ ꯑꯃꯨꯛ ꯍꯧꯔꯛꯄꯁꯨ ꯌꯥꯏ꯫" "ꯍꯣꯏ ꯍꯣꯏ, ꯑꯩ ꯅꯪꯒꯤ ꯆꯥꯅꯅꯕ ꯆꯥꯛꯇꯣ ꯊꯤꯕꯤꯔꯝꯃꯒꯦ ꯂꯥꯛꯑꯣ꯫" ꯑꯁꯤ ꯍꯥꯏꯗꯨꯅ ꯏꯕꯣꯍꯜꯅ ꯆꯥꯛꯈꯨꯝꯗ ꯆꯪꯗꯨꯅ ꯃꯥꯒꯤ ꯅꯨꯄꯤꯒꯤ ꯆꯥꯅꯅꯕ ꯆꯥꯛ ꯊꯤꯕꯤꯔꯝꯃꯤ꯫ ꯁꯛꯍꯦꯟꯕꯤꯅ ꯆꯥꯛꯈꯨꯝꯗ ꯆꯪꯂꯛꯇꯨꯅ ꯆꯥꯛꯇꯨ ꯆꯥꯔꯝꯃꯤ꯫ ꯃꯥꯒꯤ ꯍꯥꯞꯂꯝꯂꯤꯕ ꯆꯥꯛ ꯑꯗꯨ ꯑꯣꯛꯇ꯭ꯔꯦ꯫ ꯁꯛꯍꯦꯟꯕꯤ ꯃꯥꯒꯤ ꯅꯨꯄꯥꯗ ꯌꯦꯡꯗꯨꯅ, "ꯅꯨꯄꯥ, ꯆꯥꯛꯀ ꯏꯟꯖꯥꯡꯒ ꯈꯔꯒ ꯍꯥꯞꯄꯤꯔꯝꯃꯨ꯫" ꯏꯕꯣꯇꯣꯟꯅ ꯆꯥꯛ ꯏꯟꯖꯥꯡ ꯈꯔ ꯍꯥꯞꯂꯝꯃꯤ꯫ ꯁꯛꯍꯦꯟꯕꯤ ꯆꯥꯛ ꯑꯗꯨ ꯂꯣꯏꯅ ꯆꯥꯔꯝꯃꯤ꯫ ꯃꯆꯥꯅ ꯆꯥꯕꯒꯤ ꯀꯣꯜ ꯂꯨꯈꯥꯛ ꯑꯗꯨ ꯐꯥꯎꯕ ꯁꯦꯡꯕ ꯃꯍꯥꯛ ꯇꯜꯂꯝꯃꯤ꯫ "ꯅꯨꯄꯥ, ꯑꯩꯒꯤ ꯀꯣꯛꯁꯦ ꯑꯃꯨꯛ ꯆꯤꯛꯄ ꯍꯧꯔꯛꯑꯦ꯫ ꯀꯣꯟꯁꯦ ꯍꯣꯔꯦꯟ ꯑꯩ ꯀꯣꯛ ꯆꯤꯛꯄ ꯐꯔꯒ ꯐꯦꯡꯉꯒꯦ꯫ ꯑꯩ ꯉꯥꯏꯍꯥꯛꯇ ꯇꯨꯝꯂꯨꯈꯤꯒꯦ꯫" ꯑꯁꯤ ꯍꯥꯏꯗꯨꯅ ꯁꯛꯍꯦꯟꯕꯤꯗꯨ ꯃꯣꯏꯒꯤ ꯀꯥꯗ ꯆꯠꯈꯤ꯫ ꯏꯕꯣꯇꯣꯟꯅ ꯃꯥꯒꯤ ꯅꯨꯄꯤꯒꯤ ꯃꯀꯣꯛ ꯆꯤꯛꯑꯦ ꯍꯥꯏꯕꯗꯨꯗ ꯂꯨꯈꯥꯛ ꯆꯒꯨꯝ ꯑꯗꯨ ꯃꯥꯅ ꯁꯦꯡꯖꯤꯜꯂꯝꯃꯤ꯫ ꯑꯁꯨꯝꯅ ꯃꯇꯝ ꯈꯔ ꯍꯧꯈ꯭ꯔꯦ꯫ ꯁꯛꯍꯦꯟꯕꯤꯗꯨ ꯅꯣꯡꯃꯗ ꯆꯥꯛꯈꯨꯝ ꯆꯪꯗꯨꯅ ꯆꯥꯛ ꯊꯣꯡꯂꯝꯗꯦ꯫ ꯃꯁꯥ ꯅꯨꯡꯉꯥꯏꯇꯦ ꯍꯥꯏꯗꯨꯅ ꯑꯗꯨꯝ ꯇꯧꯔꯝꯃꯤ꯫ ꯏꯃꯨꯡꯒꯤ ꯊꯕꯛ ꯄꯨꯝꯕ ꯏꯕꯣꯍꯜꯅ ꯂꯣꯏꯅ ꯇꯧꯔꯝꯃꯤ꯫ ꯂꯨꯈꯣꯏꯁꯨ ꯈꯪꯂꯦ, ꯃꯃꯧꯅ ꯅꯥꯔꯤꯕ ꯂꯥꯏꯅꯥ ꯑꯁꯤ ꯇꯟꯕꯒꯤꯅꯤ, ꯑꯇꯟꯕꯒꯤ ꯂꯥꯏꯅꯥꯅꯤ꯫ ꯂꯨꯈꯣꯏ ꯃꯆꯥꯅꯨꯄꯥ ꯑꯍꯜꯒꯤ ꯈꯟꯕꯗ ꯌꯥꯝꯅ ꯋꯥꯖꯔꯝꯃꯤ꯫ ꯃꯍꯥꯛ ꯂꯥꯏꯃꯟ ꯑꯣꯏꯔꯝꯃꯤ꯫ ꯂꯨꯈꯣꯏ ꯑꯗꯨ ꯌꯥꯝꯅ ꯀꯟꯅ ꯅꯥꯔꯝꯃꯤ꯫ ꯏꯕꯣꯇꯣꯟꯅ ꯑꯃꯥꯏꯕ ꯀꯧꯗꯨꯅ ꯌꯦꯡꯍꯜꯂꯕꯁꯨ ꯐꯕ ꯀꯧꯕ ꯂꯩꯔꯝꯗꯦ꯫ ꯂꯨꯈꯣꯏ ꯑꯗꯨ ꯇꯥꯏꯕꯪꯄꯥꯜ ꯊꯥꯗꯣꯛꯈꯤꯔꯝꯃꯤ꯫ ꯂꯨꯈꯣꯏꯒꯤ ꯑꯔꯣꯏꯕ ꯃꯊꯧ ꯃꯉꯝꯁꯨ ꯄꯥꯡꯊꯣꯛꯂꯝꯃꯤ꯫ ꯂꯨꯈꯣꯏ ꯂꯩꯇꯕꯗꯒꯤ ꯁꯛꯍꯦꯟꯕꯤꯗꯨ ꯃꯥꯅ ꯇꯧꯅꯤꯡ ꯇꯧꯅꯤꯡꯕ ꯇꯧꯔꯝꯃꯤ꯫ ꯏꯕꯣꯇꯣꯟꯗꯤ ꯉꯟꯇꯥ ꯍꯧꯒꯠꯇꯨꯅ ꯊꯕꯛ ꯆꯠꯈꯤ꯫ ꯏꯕꯣꯍꯜꯅ ꯌꯨꯝꯗ ꯆꯥꯛꯊꯣꯡ ꯄꯧꯁꯨ ꯇꯧꯗꯨꯅ ꯂꯩꯔꯝꯃꯤ꯫ ꯏꯕꯣꯇꯣꯟꯅ ꯃꯥꯒꯤ ꯅꯨꯄꯤꯗ ꯐꯅ ꯉꯥꯡꯂꯕꯁꯨ ꯁꯛꯍꯦꯟꯕꯤꯅ ꯃꯅꯥꯗ ꯍꯥꯞꯂꯝꯗꯦ꯫ ꯁꯛꯍꯦꯟꯕꯤꯅ ꯃꯇꯩ ꯏꯕꯣꯍꯜꯕꯨ ꯃꯤꯅꯥꯏꯒꯨꯝꯅ ꯊꯕꯛ ꯁꯤꯖꯤꯟꯅꯔꯝꯃꯤ꯫ ꯏꯕꯣꯍꯜꯗꯤ ꯄꯪꯕꯅꯤꯅ ꯀꯔꯤꯁꯨ ꯍꯥꯏꯔꯝꯗꯦ꯫ ꯁꯛꯍꯦꯟꯕꯤꯗꯨ ꯃꯥꯒꯤ ꯀꯥꯗꯒꯤ ꯊꯣꯔꯛꯏ꯫ "ꯏꯇꯩ, ꯐꯤ ꯑꯃꯣꯠꯄ ꯈꯔꯁꯦ ꯑꯝꯇ ꯇꯨꯔꯦꯜꯗ ꯄꯨꯗꯨꯅ ꯁꯨꯗꯣꯛꯄꯤꯔꯨꯆꯣ꯫" "ꯍꯣꯏ, ꯁꯨꯔꯨꯒꯦ꯫" ꯁꯛꯍꯦꯟꯕꯤ ꯃꯣꯃꯣꯟ ꯅꯣꯛꯇꯨꯅ, "ꯑꯩꯈꯣꯏ ꯏꯇꯩꯁꯦ ꯃꯕꯨꯛ ꯌꯥꯝ ꯐꯩ꯫ ꯑꯩꯅ ꯍꯥꯏꯔꯤ ꯈꯨꯗꯤꯡ ꯌꯥꯏ꯫ ꯑꯗꯣ ꯏꯇꯩ, ꯇꯨꯔꯦꯜꯗꯒꯤ ꯏꯁꯤꯡ ꯍꯥꯟꯅ ꯈꯤꯇ ꯍꯣꯟꯕꯤꯔꯝꯃꯨ꯫ ꯏꯁꯤꯡ ꯑꯝꯇ ꯂꯩꯇ꯭ꯔꯦ꯫" "ꯑꯩ ꯍꯣꯟꯒꯦ꯫" ꯏꯕꯣꯍꯜꯗꯨ ꯇꯨꯔꯦꯜꯗꯒꯤ ꯏꯁꯤꯡ ꯍꯣꯜꯂꯝꯃꯤ꯫ ꯂꯩꯀꯥꯏꯒꯤ ꯃꯧ ꯑꯃ ꯏꯕꯣꯍꯜꯗ ꯑꯁꯨꯝꯅ ꯍꯥꯏꯔꯝꯃꯤ, "ꯏꯕꯣꯍꯜ, ꯅꯣꯏꯒꯤ ꯃꯧꯗꯨꯕꯨ ꯃꯄꯥꯟꯒ ꯀꯌꯥ ꯊꯣꯛꯇꯕ꯭ꯔꯣ? ꯂꯨꯍꯣꯡꯂꯛꯄꯗꯒꯤ ꯑꯃꯨꯛ ꯐꯥꯎꯕ ꯍꯦꯛ ꯎꯗ꯭ꯔꯤꯅꯦ꯫" "ꯏꯇꯩꯃ, ꯑꯩꯈꯣꯏꯒꯤ ꯃꯧꯗꯤ ꯌꯨꯝꯗ ꯑꯗꯨꯝ ꯂꯩ꯫ ꯏꯇꯩꯃ ꯍꯣꯏꯅ ꯑꯩꯈꯣꯏꯒꯤ ꯃꯧꯗꯣ ꯃꯁꯛ ꯌꯦꯡꯅꯤꯡꯉꯗꯤ ꯑꯩꯈꯣꯏ ꯌꯨꯝꯗ ꯂꯥꯛꯑꯣ꯫ ꯏꯇꯩꯃ, ꯑꯩꯈꯣꯏ ꯃꯧꯗꯣ ꯃꯁꯛꯀꯥꯗꯤ ꯈꯨꯐꯖ ꯑꯃꯅꯤ꯫" "ꯀꯌꯥꯝ ꯐꯖꯒꯦꯅꯦ ꯏꯕꯣꯍꯜ?" "ꯐꯖꯩꯕꯣ ꯏꯇꯩꯃ, ꯈꯨꯜꯁꯤꯗ ꯑꯩꯈꯣꯏ ꯃꯧꯃꯨꯛ ꯐꯖꯕ ꯌꯥꯎꯗꯦ꯫" "ꯅꯪꯁꯨ ꯅꯨꯄꯤ ꯊꯤꯅꯅꯕ ꯇꯧꯔꯁꯤꯗꯅ ꯏꯕꯣꯍꯜ꯫" "ꯏꯇꯩꯃ, ꯑꯩꯁꯨ ꯃꯁꯛ ꯐꯖꯕ ꯅꯨꯄꯤ ꯂꯧꯗꯣꯏꯅꯤ꯫" ꯏꯕꯣꯍꯜꯒꯤ ꯋꯥꯗꯨ ꯇꯥꯕꯗ ꯃꯧꯁꯤꯡ ꯑꯗꯨ ꯅꯣꯛꯂꯝꯃꯤ꯫ ꯃꯧ ꯑꯃꯅ ꯑꯁꯨꯝꯅ ꯍꯥꯏꯔꯝꯃꯤ, "ꯑꯗꯣ ꯏꯕꯣꯍꯜ, ꯅꯪꯅ ꯏꯁꯤꯡ ꯁꯣꯛꯄ ꯂꯥꯛꯏꯁꯤꯕꯨ ꯀꯩꯗꯧꯅꯕꯅꯣ?" "ꯏꯇꯩꯃ, ꯑꯩꯈꯣꯏ ꯃꯧꯅ ꯏꯁꯤꯡ ꯂꯩꯇ꯭ꯔꯦ, ꯏꯁꯤꯡ ꯍꯣꯜꯂꯝꯃꯨ ꯍꯥꯏ꯫ ꯑꯗꯨꯒ ꯇꯨꯔꯦꯜꯗ ꯐꯤ ꯑꯃꯨꯛ ꯁꯨꯔꯨꯆꯣ ꯍꯥꯏ꯫" ꯏꯕꯣꯍꯜꯒꯤ ꯋꯥꯗꯨ ꯇꯥꯕꯗ ꯃꯧꯁꯤꯡ ꯑꯗꯨ ꯑꯃꯅ ꯑꯃꯗ ꯌꯦꯡꯅꯔꯝꯃꯤ꯫ ꯃꯧ ꯑꯃꯅ, "ꯏꯕꯣꯍꯜ, ꯅꯈꯣꯏꯒꯤ ꯆꯥꯛꯇꯤ ꯀꯅꯥꯅ ꯑꯌꯥꯝꯕ ꯊꯣꯡꯉꯤ?" "ꯏꯇꯩꯃ, ꯑꯩꯅ ꯑꯌꯥꯝꯕ ꯊꯣꯡꯉꯤ꯫ ꯃꯔꯛ ꯃꯔꯛꯇ ꯑꯩꯈꯣꯏ ꯑꯇꯣꯝꯕꯁꯨ ꯊꯣꯡꯉꯤ꯫" "ꯍꯩꯃꯥ, ꯅꯣꯏꯒꯤ ꯃꯧꯗꯤ ꯆꯥꯛ ꯊꯣꯡꯗ꯭ꯔꯣ?" "ꯊꯣꯡꯗꯤꯌꯦ, ꯑꯩꯈꯣꯏ ꯃꯧꯗꯤ ꯃꯌꯨꯝꯗꯁꯨ ꯆꯥꯛ ꯊꯣꯡꯉꯛꯇꯦ ꯍꯥꯏꯅ ꯍꯥꯏ꯫ ꯏꯃꯨꯡꯒꯤ ꯊꯕꯛꯁꯨ ꯑꯩꯈꯣꯏ ꯑꯇꯣꯝꯕꯒ ꯑꯩꯒꯅ ꯇꯧꯏ꯫" ꯃꯧꯁꯤꯡ ꯑꯗꯨꯗꯤ ꯉꯛꯄꯅ ꯂꯣꯏꯔꯦ꯫ ꯏꯕꯣꯍꯜ ꯋꯥ ꯃꯈꯥ ꯇꯥꯔꯛꯂꯝꯃꯤ꯫ "ꯑꯗꯨꯗꯤ ꯏꯇꯩꯃ, ꯑꯩ ꯑꯃꯨꯛ ꯆꯠꯅꯕ ꯇꯧꯔꯒꯦ꯫ ꯑꯩꯈꯣꯏ ꯃꯧꯒꯤ ꯐꯤꯔꯣꯜ ꯑꯃꯨꯛ ꯁꯨꯔꯨꯗꯣꯏꯅꯤ꯫" "ꯍꯣꯏ, ꯍꯣꯏ, ꯍꯣꯏ, ꯆꯣ, ꯆꯣ, ꯆꯣ꯫" ꯏꯕꯣꯍꯜꯗꯨ ꯆꯠꯈ꯭ꯔꯦ꯫ ꯃꯧ ꯑꯃꯅ, "ꯀꯔꯤꯅꯣꯅꯦ ꯇꯥꯔꯤꯕ ꯃꯌꯥꯝ ꯑꯁꯤꯕꯣ? ꯃꯈꯣꯏꯒꯤ ꯃꯧꯗꯣ ꯃꯁꯛ ꯃꯇꯧ ꯌꯥꯝꯅ ꯐꯖꯩ ꯀꯥꯏꯅ ꯍꯥꯏꯅꯕꯅꯤꯅꯦ꯫" "ꯍꯣ, ꯃꯁꯛ ꯐꯖꯔꯒ ꯀꯔꯤꯕꯨ ꯀꯥꯟꯅꯗꯣꯏꯅꯣ? ꯃꯐꯤ ꯃꯔꯣꯜ ꯐꯥꯎꯕꯗ ꯃꯇꯩꯗ ꯁꯨꯍꯜꯂꯒ꯫ ꯀꯌꯥꯗ ꯉꯝꯂꯤꯕ ꯅꯨꯄꯤꯅꯣ? ꯃꯊꯣꯡ ꯆꯥꯕ ꯅꯨꯄꯤꯗꯤ ꯑꯣꯏꯔꯝꯃꯣꯏ꯫" "ꯅꯠꯇꯦ, ꯏꯕꯣꯇꯣꯟꯗꯨꯕꯨ ꯃꯥꯒꯤ ꯅꯨꯄꯤꯅ ꯃꯇꯩ ꯑꯁꯤꯕꯨ ꯃꯤꯅꯥꯏꯒꯨꯝꯅ ꯁꯤꯖꯤꯟꯅꯔꯤꯁꯤꯕꯨ ꯃꯥꯕꯨ ꯈꯪꯗꯕ ꯖꯥꯠꯂꯣ?" ꯃꯧꯁꯤꯡ ꯑꯗꯣ ꯑꯁꯨꯝꯅ ꯋꯥꯔꯤ ꯁꯥꯟꯅꯗꯨꯅ ꯂꯩꯔꯝꯃꯤ꯫ ꯈꯨꯜ ꯑꯗꯨꯗ ꯏꯕꯣꯍꯜꯕꯨ ꯌꯥꯝꯅ ꯄꯥꯝꯖꯕ ꯂꯦꯝꯕꯤ ꯀꯧꯕ ꯅꯨꯄꯤ ꯑꯃ ꯂꯩꯔꯝꯃꯤ꯫ ꯂꯦꯝꯕꯤ ꯃꯁꯛ ꯃꯇꯧꯗꯤ ꯀꯌꯥ ꯐꯖꯗꯦ, ꯑꯗꯨꯕꯨ ꯏꯃꯨꯡꯒꯤ ꯊꯕꯛ ꯏꯪꯈꯥꯡ, ꯐꯤꯁꯥ ꯂꯣꯟꯁꯥ ꯇꯧꯗꯨꯅ ꯂꯩꯔꯝꯃꯤ꯫ ꯏꯕꯣꯍꯜꯒꯤ ꯄꯥꯎ ꯑꯁꯤ ꯃꯧ ꯑꯃꯅ ꯇꯝꯕꯗꯒꯤ ꯂꯦꯝꯕꯤꯁꯨ ꯇꯥꯔꯦ꯫ ꯂꯦꯝꯕꯤ ꯏꯕꯣꯍꯜꯒꯤ ꯈꯟꯕꯗ ꯌꯥꯝꯅ ꯅꯨꯡꯉꯥꯏꯖꯔꯝꯗꯦ꯫ ꯂꯦꯝꯕꯤ ꯑꯗꯨ ꯎꯄꯥꯏ ꯑꯃ ꯇꯧꯗꯨꯅ ꯏꯕꯣꯍꯜꯒ ꯎꯅꯅꯕ ꯇꯧꯔꯝꯃꯤ꯫ ꯅꯣꯡꯃ ꯂꯥꯏꯕꯛ ꯐꯕꯗꯒꯤ ꯂꯦꯝꯕꯤꯒ ꯏꯕꯣꯍꯜꯒ ꯂꯝꯕꯤꯗ ꯊꯦꯡꯅꯔꯝꯃꯤ꯫ "ꯇꯥ ꯏꯕꯣꯍꯜ, ꯀꯥꯏ ꯆꯠꯂꯨꯕꯅꯣ?" "ꯑꯩꯈꯣꯏ ꯃꯧꯅ ꯃꯈꯣꯏꯒꯤ ꯃꯄꯥꯝꯗ ꯄꯣꯠ ꯑꯃ ꯊꯤꯜꯂꯨꯆꯣꯅ ꯊꯤꯜꯂꯨꯕꯅꯦ꯫ ꯑꯗꯣ ꯂꯦꯝꯕꯤ, ꯅꯪꯗꯤ ꯀꯗꯥꯏ ꯆꯠꯇꯣꯏꯅꯣ?" "ꯊꯣꯏꯅꯨ ꯍꯣꯏꯗ ꯆꯠꯂꯨꯕꯅꯦ꯫ ꯑꯗꯣ ꯇꯥ ꯏꯕꯣꯍꯜ, ꯀꯩꯅꯣꯝꯇ ꯍꯥꯏꯒꯦ꯫" "ꯀꯩꯅꯣ ꯍꯥꯏꯌꯣ ꯂꯦꯝꯕꯤ꯫" "ꯇꯥ ꯏꯕꯣꯍꯜꯁꯦ ꯑꯩꯅ ꯊꯃꯣꯏ ꯁꯦꯡꯅ ꯅꯨꯡꯁꯤꯔꯨꯔꯦ꯫ ꯄꯨꯟꯁꯤ ꯆꯨꯞꯄ ꯇꯥ ꯏꯕꯣꯍꯜꯒ ꯍꯤꯡꯃꯤꯟꯅꯔꯒꯦ ꯍꯥꯏꯅ ꯈꯜꯂꯦ꯫" ꯏꯕꯣꯍꯜ ꯃꯃꯤꯠ ꯂꯥꯎꯊꯣꯛꯇꯨꯅ, "ꯑꯩꯗꯤ ꯅꯪꯒ ꯍꯤꯡꯃꯤꯟꯅꯕ ꯇꯜꯂꯦ꯫ ꯅꯪꯗꯤ ꯅꯁꯛ ꯊꯤ꯫ ꯑꯩꯗꯤ ꯃꯁꯛ ꯐꯖꯕ ꯅꯨꯄꯤ ꯂꯧꯗꯣꯏꯅꯤ꯫" "ꯇꯥ ꯏꯕꯣꯍꯜ, ꯃꯥꯃ ꯂꯨꯈꯣꯏꯅ ꯍꯤꯡꯂꯤꯉꯩꯗ ꯑꯩꯁꯦ ꯃꯃꯧ ꯑꯣꯏꯗꯣꯏꯅꯤ ꯍꯥꯏꯅ ꯍꯥꯏꯔꯝꯃꯤ꯫ ꯃꯥꯃꯅ ꯍꯥꯏꯔꯝꯕꯗꯣ ꯇꯥ ꯏꯕꯣꯍꯜꯅ ꯉꯥꯛꯑꯔꯣꯏꯗ꯭ꯔꯣ? ꯃꯥꯃꯅ ꯍꯥꯏꯔꯝꯕꯗꯣ ꯇꯥ ꯏꯕꯣꯍꯜꯅ ꯉꯥꯛꯇ꯭ꯔꯗꯤ ꯃꯥꯃꯗꯣ ꯌꯥꯝ ꯅꯨꯡꯉꯥꯏꯔꯝꯃꯔꯣꯏ꯫" ꯏꯕꯣꯍꯜꯗꯣ ꯃꯄꯥ ꯄꯜꯂꯛꯄꯗꯨꯗ ꯄꯦꯔꯤ ꯄꯦꯔꯤ ꯇꯧꯔꯝꯃꯤ꯫ "ꯂꯦꯝꯕꯤ, ꯑꯁꯦꯡꯕꯩ ꯑꯩꯈꯣꯏ ꯄꯥꯕꯅ ꯅꯪꯕꯨ ꯃꯃꯧ ꯑꯣꯏꯒꯦꯅ ꯍꯥꯏꯔꯝꯕ꯭ꯔꯣ?" "ꯍꯥꯏꯔꯝꯃꯦ ꯇꯥ ꯏꯕꯣꯍꯜ꯫" "ꯑꯗꯨꯗꯤ ꯄꯥꯕꯅ ꯍꯥꯏꯔꯝꯕꯗꯣ ꯑꯩ ꯉꯥꯛꯑꯒꯦ꯫ ꯑꯩꯈꯣꯏ ꯑꯅꯤ ꯍꯤꯡꯃꯤꯟꯅꯔꯁꯦ ꯍꯥꯏꯕꯗꯣ ꯑꯩ ꯌꯥꯔꯒꯦ꯫" "ꯑꯗꯨꯗꯤ ꯇꯥ ꯏꯕꯣꯍꯜ, ꯑꯩꯈꯣꯏ ꯑꯅꯤ ꯉꯁꯤ ꯆꯦꯜꯂꯁꯦ꯫" ꯑꯁꯨꯝꯅ ꯏꯕꯣꯍꯜꯒ ꯂꯦꯝꯕꯤꯒꯗꯨ ꯆꯦꯜꯂꯝꯃꯤ꯫ ꯏꯕꯣꯇꯣꯟꯗꯨ ꯃꯌꯥꯝꯕ ꯅꯨꯄꯤ ꯆꯦꯜꯂꯦ ꯇꯥꯕꯗ ꯌꯥꯝꯅ ꯍꯔꯥꯎꯔꯝꯃꯤ꯫ ꯑꯗꯨꯕꯨ ꯁꯛꯍꯦꯟꯕꯤꯗꯤ ꯍꯔꯥꯎꯔꯝꯗꯦ꯫ ꯏꯕꯣꯍꯜꯅ ꯅꯨꯄꯤ ꯊꯤꯔꯕꯗꯤ ꯃꯥꯅ ꯃꯇꯩꯕꯨ ꯊꯕꯛ ꯁꯤꯖꯤꯟꯅꯔꯤꯕ ꯑꯗꯨ ꯌꯥꯔꯔꯣꯏ ꯍꯥꯏꯕ ꯃꯥꯁꯨ ꯈꯪꯂꯝꯃꯤ꯫ ꯑꯁꯨꯝꯅ ꯏꯕꯣꯍꯜꯒ ꯂꯦꯝꯕꯤꯒꯁꯨ ꯂꯨꯍꯣꯡꯂꯝꯃꯤ꯫ ꯏꯃꯨꯡꯒꯤ ꯊꯕꯛ ꯈꯨꯗꯤꯡꯃꯛ ꯂꯦꯝꯕꯤꯅ ꯇꯧꯔꯝꯃꯤ꯫ ꯁꯛꯍꯦꯟꯕꯤꯗꯤ ꯀꯔꯤꯁꯨ ꯑꯍꯣꯡꯕ ꯂꯩꯔꯝꯗꯦ꯫ ꯇꯨꯝꯕꯒ ꯆꯥꯕꯒ ꯇꯧꯗꯨꯅ ꯑꯗꯨꯃꯛ ꯂꯩꯔꯝꯃꯤ꯫ ꯏꯕꯣꯇꯣꯟꯅ ꯃꯥꯒꯤ ꯅꯨꯄꯤꯗ ꯑꯁꯨꯝꯅ ꯍꯥꯏꯔꯝꯃꯤ, "ꯅꯨꯄꯤ, ꯅꯪꯁꯨ ꯅꯨꯃꯤꯠ ꯆꯨꯞꯄ ꯑꯃ ꯇꯨꯝꯕꯒ ꯆꯥꯕꯒ ꯇꯧꯗꯨꯅ ꯑꯗꯨꯃꯛ ꯂꯩ꯫ ꯅꯠꯇꯦ, ꯅꯪꯕꯨ ꯏꯇꯩꯃꯒꯤ ꯃꯇꯦꯡ ꯈꯤꯇꯁꯨ ꯄꯥꯡꯕ ꯌꯥꯏꯗꯅ꯫" "ꯅꯨꯄꯥ, ꯑꯩꯅ ꯇꯨꯝꯃꯤꯁꯦ ꯅꯨꯡꯉꯥꯏꯗꯅꯒ ꯇꯨꯝꯕ ꯅꯠꯇꯦ꯫ ꯏꯁꯥꯁꯦ ꯅꯨꯡꯉꯥꯏꯃꯟꯗꯗꯨꯅ ꯇꯨꯝꯂꯤꯕꯅꯤ꯫" "ꯑꯣ, ꯅꯪꯅ ꯅꯁꯥ ꯅꯨꯡꯉꯥꯏ ꯍꯥꯏꯕ ꯅꯨꯃꯤꯠ ꯌꯥꯎꯗꯦꯅꯦ ꯏꯕꯦꯝꯃ꯫" ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯁꯛꯍꯦꯟꯕꯤꯗꯨ ꯃꯐꯤ ꯃꯔꯣꯜ ꯑꯃꯣꯠꯄ ꯈꯔ ꯄꯨꯊꯣꯛꯇꯨꯅ ꯃꯇꯩꯕꯨ ꯀꯧꯔꯝꯃꯤ꯫ "ꯏꯇꯩ, ꯑꯩꯒꯤ ꯐꯤꯔꯣꯜ ꯑꯃꯣꯠꯄꯁꯤꯡꯁꯦ ꯇꯨꯔꯦꯜꯗ ꯄꯨꯗꯨꯅ ꯑꯝꯇ ꯁꯨꯗꯣꯛꯄꯤꯔꯨꯆꯣꯕ꯫ ꯑꯩ ꯏꯁꯥꯁꯦ ꯏꯅꯨꯡ ꯅꯨꯡꯉꯥꯏꯇ꯭ꯔꯦ꯫" "ꯍꯣꯏ, ꯏꯇꯩ ꯁꯨꯔꯒꯦ꯫" ꯂꯦꯝꯕꯤꯗꯨ ꯏꯃꯨꯡꯗꯒꯤ ꯊꯣꯔꯛꯏ꯫ ꯂꯦꯝꯕꯤ ꯁꯥꯎꯅ ꯁꯛꯍꯦꯟꯕꯤꯗ ꯌꯦꯡꯗꯨꯅ, "ꯁꯛꯍꯦꯟꯕꯤ, ꯀꯔꯤꯅꯣ ꯅꯪꯅ ꯅꯇꯩꯁꯤꯗ ꯍꯥꯏꯔꯤꯕꯗꯨꯕꯣ? ꯃꯍꯥꯛ ꯑꯁꯦ ꯅꯪꯒꯤ ꯅꯄꯨꯔꯣꯏꯕꯒꯤ ꯃꯌꯥꯝꯕꯅꯤ꯫" "ꯏꯆꯦ ꯂꯥꯛꯇ꯭ꯔꯤꯉꯩꯗꯁꯨ ꯑꯩꯒꯤ ꯑꯃꯣꯠꯄ ꯐꯤꯔꯣꯜ ꯏꯇꯩꯅ ꯑꯗꯨꯝ ꯁꯨꯏꯌꯦ꯫" ꯏꯕꯣꯍꯜꯗꯣ ꯃꯥꯒꯤ ꯅꯨꯄꯤꯒ ꯃꯅꯥꯎꯅꯨꯄꯤꯒ ꯈꯠꯅꯔꯤꯕꯗꯨ ꯇꯨꯃꯤꯟꯅ ꯌꯦꯡꯗꯨꯅ ꯂꯩꯔꯝꯃꯤ꯫ "ꯍꯥꯟꯅ ꯁꯨꯔꯝꯂꯕꯁꯨ ꯍꯧꯖꯤꯛꯇꯤ ꯑꯩ ꯂꯥꯛꯂꯕꯅꯤꯅ ꯁꯨꯕ ꯌꯥꯔꯔꯣꯏ꯫ ꯅꯪꯕꯨ ꯅꯈꯨꯠ ꯇꯦꯛꯄ꯭ꯔꯣ? ꯅꯈꯨꯠ ꯄꯥꯜꯂꯤꯗꯨ ꯀꯩꯒꯤꯅꯣ? ꯁꯨ ꯌꯥꯗ꯭ꯔꯣ?" "ꯑꯣ, ꯐꯔꯦ ꯐꯔꯦ꯫ ꯏꯃꯨꯡ ꯑꯁꯦ ꯑꯩꯒꯤ ꯅꯨꯄꯥꯅ ꯄꯨꯔꯤꯕꯅꯤ꯫ ꯉꯁꯤꯗꯒꯤꯗꯤ ꯇꯣꯈꯥꯏꯅ ꯆꯥꯅꯕ ꯇꯥꯔꯦꯗꯅ꯫ ꯑꯩꯉꯣꯟꯗ ꯈꯠꯅꯕ ꯍꯧꯔꯛꯂꯕꯗꯤ ꯅꯈꯣꯏꯒꯤ ꯃꯥꯡꯖꯕ ꯈꯛꯇꯅꯤ꯫" ꯑꯁꯤ ꯍꯥꯏꯔꯝꯂꯒ ꯁꯛꯍꯦꯟꯕꯤꯗꯨ ꯁꯥꯎꯅ ꯏꯃꯨꯡ ꯆꯪꯈꯤ꯫ ꯅꯨꯃꯤꯠ ꯑꯁꯤꯗꯒꯤ ꯏꯕꯣꯍꯜꯒ ꯂꯦꯝꯕꯤꯒꯁꯨ ꯇꯣꯉꯥꯟ ꯆꯥꯔꯝꯃꯤ꯫ ꯏꯕꯣꯇꯣꯟꯅ ꯄꯨꯟꯅ ꯆꯥꯅꯅꯕ ꯍꯥꯏꯔꯕꯁꯨ ꯂꯦꯝꯕꯤꯅ ꯌꯥꯔꯝꯗꯦ꯫ ꯏꯕꯣꯇꯣꯟꯅ ꯆꯥꯛ ꯊꯣꯡꯕ ꯇꯥꯔꯝꯃꯤ꯫ ꯍꯧꯖꯤꯛꯁꯨ ꯁꯛꯍꯦꯟꯕꯤꯗꯤ ꯏꯃꯨꯡꯒꯤ ꯊꯕꯛ ꯑꯃꯠꯇ ꯌꯥꯎꯔꯝꯗꯦ꯫ ꯏꯕꯣꯇꯣꯟꯅ ꯊꯕꯛ ꯋꯥꯅ ꯆꯠꯂꯨꯔꯒ ꯆꯥꯛꯈꯨꯝꯗ ꯑꯃꯨꯛ ꯆꯪꯗꯨꯅ ꯆꯥꯛ ꯊꯣꯡꯂꯝꯃꯤ꯫ ꯏꯕꯣꯇꯣꯟꯗꯨ ꯃꯆꯤꯟꯗ ꯑꯁꯨꯝꯅ ꯍꯥꯏꯖꯔꯝꯃꯤ, "ꯑꯩꯅ ꯂꯧꯔꯤꯕ ꯅꯨꯄꯤ ꯑꯁꯤꯕꯨ ꯀꯔꯤ ꯅꯨꯄꯤꯅꯣꯅꯦ? ꯃꯤ ꯈ꯭ꯋꯥꯏꯒꯤ ꯅꯨꯄꯤꯒ ꯃꯥꯟꯅꯗꯕꯁꯤꯕꯣ? ꯀꯥꯟꯅꯗꯦ꯫ ꯃꯇꯝ ꯈꯔ ꯂꯥꯡꯐꯩꯗ ꯊꯕꯛ ꯁꯨꯕ ꯑꯣꯏꯅ ꯆꯠꯈ꯭ꯔꯒꯦ꯫" ꯑꯁꯨꯝꯅ ꯈꯜꯂꯗꯨꯅ ꯃꯇꯩꯃꯗ ꯋꯥ ꯍꯥꯏꯔꯝꯗꯨꯅ ꯏꯕꯣꯇꯣꯟ ꯂꯥꯡꯐꯩꯗ ꯊꯕꯛ ꯁꯨꯕ ꯆꯠꯈꯤꯔꯝꯃꯤ꯫ ꯁꯛꯍꯦꯟꯕꯤꯗꯨ ꯃꯄꯨꯔꯣꯏꯕꯅ ꯂꯥꯡꯐꯩꯗ ꯊꯕꯛ ꯁꯨꯕ ꯆꯠꯈ꯭ꯔꯕꯅꯤꯅ ꯆꯥꯛ ꯊꯣꯡꯂꯝꯗꯦ꯫ ꯁꯛꯍꯦꯟꯕꯤ ꯆꯥꯛ ꯂꯥꯝꯕꯅ ꯂꯣꯏꯔꯝꯃꯤ꯫ ꯁꯛꯍꯦꯟꯕꯤ ꯏꯀꯥꯏ ꯏꯀꯤ ꯊꯥꯗꯣꯛꯇꯨꯅ ꯃꯆꯦ ꯂꯦꯝꯕꯤꯗ ꯆꯥꯛ ꯍꯪꯂꯝꯃꯤ꯫ ꯂꯦꯝꯕꯤꯁꯨ ꯈꯪꯍꯜꯂꯒꯦ ꯍꯥꯏꯗꯨꯅ ꯆꯥꯛ ꯂꯩꯔꯕꯁꯨ ꯄꯤꯔꯝꯗꯦ꯫ ꯁꯛꯍꯦꯟꯕꯤ ꯇꯜꯂꯕꯁꯨ ꯇꯟꯅ ꯆꯥꯛ ꯊꯣꯡꯂꯝꯃꯤ꯫ ꯑꯗꯨꯒ ꯆꯥꯔꯝꯃꯤ꯫ ꯍꯧꯖꯤꯛꯇꯤ ꯁꯛꯍꯦꯟꯕꯤꯁꯨ ꯋꯥꯈꯜ ꯇꯥꯔꯛꯂꯝꯃꯤ꯫ ꯁꯛꯍꯦꯟꯕꯤꯗꯨ ꯃꯆꯦ ꯂꯦꯝꯕꯤꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯏꯆꯦ, ꯅꯅꯥꯎꯅ ꯏꯇꯩꯒ ꯏꯆꯦꯒꯗ ꯌꯥꯝꯅ ꯂꯥꯟꯈ꯭ꯔꯦ꯫ ꯅꯅꯥꯎꯕꯨ ꯑꯃꯨꯛꯇ ꯉꯥꯛꯄꯤꯌꯨ꯫" "ꯏꯆꯦ ꯀꯩꯁꯨ ꯈꯟꯗꯦꯗ, ꯁꯛꯍꯦꯟꯕꯤ꯫ ꯅꯨꯄꯤ ꯑꯃ ꯑꯣꯏꯔꯕꯗꯤ ꯅꯨꯄꯤ ꯑꯃꯒꯤ ꯂꯤꯆꯠ ꯆꯠꯀꯗꯕꯅꯤ꯫ ꯏꯋꯥ ꯏꯄꯨꯔꯣꯏꯕꯕꯨ ꯃꯤꯠꯅ ꯎꯕ ꯏꯁꯣꯔꯃꯛꯅꯤ ꯍꯥꯏꯅ ꯈꯟꯗꯨꯅ ꯁꯦꯕꯥ ꯇꯧꯖꯒꯗꯕꯅꯤ꯫" ꯅꯨꯃꯤꯠ ꯑꯁꯤꯗꯒꯤ ꯁꯛꯍꯦꯟꯕꯤꯁꯨ ꯋꯥꯈꯜ ꯇꯥꯔꯛꯂꯝꯃꯤ꯫ ꯁꯛꯍꯦꯟꯕꯤꯅ ꯈꯪꯗꯕ ꯀꯌꯥ ꯑꯃ ꯃꯆꯦ ꯂꯦꯝꯕꯤꯗ ꯍꯪꯂꯝꯃꯤ꯫ ꯏꯕꯣꯇꯣꯟꯁꯨ ꯂꯥꯡꯐꯩꯗꯒꯤ ꯍꯜꯂꯛꯂꯝꯃꯤ꯫ ꯃꯥꯒꯤ ꯅꯨꯄꯤꯅ ꯒ꯭ꯌꯥꯟ ꯇꯥꯗꯨꯅ ꯂꯩꯔꯝꯕꯗꯨ ꯎꯕꯗ ꯏꯕꯣꯇꯣꯟ ꯌꯥꯝꯅ ꯍꯔꯥꯎꯖꯔꯝꯃꯤ꯫ ꯑꯁꯨꯝꯅ ꯃꯈꯣꯏꯒꯤ ꯏꯃꯨꯡ ꯑꯗꯨ ꯌꯥꯝꯅ ꯅꯨꯡꯉꯥꯏꯅ ꯄꯥꯟꯈꯤꯔꯝꯃꯤ꯫